ꯍꯥꯏ ꯐ꯭ꯔꯦꯟꯁ ꯃꯌꯥꯝ, welcome back to my another video. M ꯄꯨꯇꯤ ꯅꯥꯎꯒꯤ ꯆꯦꯅꯦꯜꯗ ꯇꯔꯥꯝꯅ ꯑꯣꯛꯆꯔꯤ ꯃꯌꯥꯝꯕꯨ꯫ एम पुती नाव के चैनल पे सभी को तहे दिल से स्वागत करता हूँ। आज का ब्लॉग बहुत ही ज़बरदस्त होने वाला है। ꯉꯁꯤꯒꯤ ꯕ꯭ꯂꯣꯒꯁꯦ ꯌꯥꯝ ꯅꯨꯡꯉꯥꯏꯅꯤꯕꯀꯣ, ꯍꯥꯏꯕꯗꯤ ꯀꯛꯆꯤꯡꯗ ꯂꯩꯔꯤꯕ ꯑꯩꯒꯤ ꯏꯆꯟꯁꯦ, ꯃꯥꯅ ꯉꯁꯤ ꯃꯣꯏ ꯌꯨꯝꯗ ꯆꯥꯛ ꯀꯧꯕꯅꯤ꯫ ꯑꯗꯨꯅ ꯑꯩꯅꯁꯨ ꯌꯥꯝ ꯑꯦꯛꯁꯥꯏꯇꯦꯠ ꯑꯣꯏ, ꯃꯔꯝꯗꯤ ꯏꯆꯟꯕꯨ ꯊꯦꯡꯅꯅꯤꯡꯉꯤ ꯅꯍꯥꯟꯗꯩꯅ꯫ ꯑꯗꯣ ꯃꯌꯥꯝ ꯆꯠꯂꯒ ꯑꯥꯗ ꯊꯦꯡꯅꯁꯤ, ꯃꯃꯥꯈꯣꯏꯁꯨ ꯊꯦꯡꯅꯁꯤ, ꯏꯆꯟꯁꯨ ꯊꯦꯡꯅꯁꯤ꯫ ꯏꯆꯟ ꯍꯥꯏꯁꯦ ꯑꯩꯒꯤ ꯅꯍꯥꯟꯒꯤ ꯄꯣꯛꯄꯗꯒꯤꯅ ꯗꯤꯁꯦꯕꯜ ꯑꯣꯏꯔꯕ ꯏꯆꯟꯗꯣ, ꯃꯥꯒꯤ ꯌꯨꯝꯗꯅꯤ꯫ ꯃꯥꯁꯨ ꯌꯥꯝ ꯍꯔꯥꯎꯏꯅꯦ ꯑꯩ ꯂꯥꯛꯀꯅꯤ ꯍꯥꯏꯅ꯫ ꯑꯗꯨꯅ ꯕꯤꯁꯦꯝꯄꯨꯔꯒꯤ ꯗꯗꯥꯁꯨ ꯌꯥꯎꯍꯜꯂꯅꯤ, ꯃꯥꯕꯨꯁꯨ ꯈꯪꯅꯍꯟꯒꯦꯅ꯫ ꯅꯥꯎꯆꯥꯁꯨ ꯂꯩꯔꯦ꯫ ꯗꯗꯥ ꯁꯣꯝꯗ ꯒꯥꯔꯤ ꯊꯩꯗꯣꯛꯏꯁꯦ꯫ उस दिन जो मिलना था, मेरा जो सिस्टर, जो थोड़ा डिसेबल है बाय बर्थ से, तो उसी के घर में आज मुझे लंच पे बुलाया गया है। तो उसके घर में जाऊंगा और वो भी बहुत एक्साइटेड है, अपने भैया को बुला रहा है। तो मुझे भी बहुत अच्छा लग रहा है उससे मिलने के लिए, मैं भी बेताब हूँ। तो अरे, ꯂꯥꯡꯅ ꯁꯣꯝꯗ ꯚꯤꯗꯤꯑꯣ ꯅꯝꯃꯤ ꯀꯩꯅꯣ? मेरा जो भैया है बिशनपुर से, वो भी आया है, वो थोड़ा डिस्टर्ब कर रहा है। ꯑꯗꯣ ꯃꯌꯥꯝ ꯆꯠꯂꯁꯤ, ꯑꯥꯗ ꯌꯧꯔꯒ ꯃꯊꯪ ꯇꯥꯕ ꯚꯤꯗꯤꯑꯣ ꯑꯃꯨꯛ ꯊꯦꯡꯅꯔꯁꯤ꯫ ꯌꯥꯝ ꯅꯨꯡꯉꯥꯏꯅꯤ ꯏꯆꯟꯈꯣꯏ ꯊꯦꯡꯅꯕꯁꯤꯀꯣ꯫ ꯅꯥꯎꯆꯥ ꯂꯩꯔꯦ ꯁꯣꯝꯗ ꯃꯌꯥꯝ꯫ ꯅꯥꯎꯆꯥ ꯍꯥꯏ ꯇꯧꯍꯜꯂꯛꯀꯦ꯫ ꯑꯗꯨꯒ ꯁꯣꯝꯗ ꯗꯗꯥ ꯂꯩꯔꯦ꯫ ꯅꯥꯎꯆꯥ, ꯑꯁꯣꯝꯗ ꯀꯥꯔꯛꯀꯦ꯫ ꯌꯥꯔꯦ꯫ ꯑꯁꯣꯝꯗ ꯑꯩꯒꯤ ꯗꯗꯥ ꯂꯩꯔꯦ, ꯗꯗꯥꯗ ꯍꯥꯏ ꯇꯧꯍꯜꯂꯛꯀꯦ ꯃꯌꯥꯝ꯫ ꯍꯥꯏ ꯑꯝꯇ ꯇꯧꯕꯤꯌꯨ, ꯀꯩꯗꯧꯔꯦ? ꯄꯨꯔꯥ ꯐꯔꯛꯅꯦ꯫ ꯄꯨꯔꯥ ꯀꯣꯃꯦꯗꯤ꯫ ꯑꯦꯁꯤ ꯊꯥꯕꯤꯔꯣꯗꯅ꯫ ꯑꯦꯁꯤ ꯊꯥꯔꯣꯏꯁꯦ꯫ ꯑꯗꯨ ꯌꯥꯗꯦ꯫ ꯅꯥꯎꯆꯥ ꯁꯥꯏꯌꯦ ꯃꯅꯤꯡꯗ꯫ ꯑꯩ ꯂꯩ ꯉꯝꯗꯦ, ꯑꯩ ꯂꯩ ꯉꯝꯗꯦ꯫ ꯑꯩ ꯂꯩ ꯉꯝꯗꯦ꯫ ꯌꯥꯏ, ꯌꯥꯏ, ꯑꯩꯁꯨ ꯊꯥꯒꯦ, ꯁꯥꯏ꯫ ꯆꯠꯄ ꯍꯧꯔꯦ, ꯑꯥ ꯌꯧꯔꯒ ꯑꯃꯨꯛ ꯃꯌꯥꯝ ꯃꯈꯥ ꯇꯥꯕ ꯎꯠꯂꯛꯑꯒꯦ꯫ Give me all you've got if you're prepared to break the silence. I'll be out in the sunshine, running beside the lions. I've been feeling down. Hello. ꯏꯆꯟ꯫ ꯀꯛꯆꯤꯡ, ꯀꯛꯆꯤꯡ ꯌꯧꯔꯦ꯫ ꯀꯥꯏꯋꯥꯏꯗꯅꯣ? ꯀꯛꯆꯤꯡ ꯇꯥꯎꯟ ꯌꯧꯔꯦ꯫ ꯀꯩꯅꯣꯅꯦ, ꯀꯩꯅꯣ ꯇꯧꯔꯤꯗꯣ, ꯀꯛꯆꯤꯡ ꯒꯥꯔꯗꯦꯟ ꯆꯪꯐꯝ ꯁꯥꯏꯟ ꯄꯤꯕ ꯑꯃ ꯂꯩꯇ꯭ꯔꯥ, ꯂꯦꯐ ꯁꯥꯏꯗꯇ? ꯀꯛꯆꯤꯡ ꯒꯥꯔꯗꯦꯟ ꯆꯪꯐꯝ? ꯀꯩꯅꯣ꯫ ꯏꯆꯟꯒꯤ ꯃꯅꯥꯛꯇ ꯌꯧꯔꯦ ꯑꯩꯈꯣꯏ ꯍꯧꯖꯤꯛ꯫ ꯂꯝꯕꯤ ꯈꯔ ꯂꯥꯟꯍꯧꯔꯦ ꯑꯩꯈꯣꯏꯅ ꯈꯪꯗꯗꯅ꯫ ꯑꯗꯩꯗꯤ ꯍꯜꯂꯛꯑꯒ ꯑꯃꯨꯛ ꯃꯥꯅ ꯇꯥꯛꯂꯛꯄꯗꯒꯤ ꯑꯗꯨꯝ ꯈꯪꯉꯦ꯫ हम लोग रास्ते थोड़ा भटक गए थे, बाद में इचन ने फोन से कॉल करके हम लोग को दिखा दिया और आके पहुंच गया। ꯑꯗꯣ ꯀꯩ ꯀꯩ ꯊꯣꯡꯉꯤꯅꯣ? ꯑꯩꯈꯣꯏꯒꯤ ꯁ꯭ꯄꯦꯁꯦꯜ ꯑꯣꯏꯗꯣꯏꯁꯦ ꯀꯩꯅꯣ? ꯑꯗꯨꯔꯣ? ꯍꯥ? ꯉꯥꯅꯨ꯫ ꯉꯥꯅꯨ? ꯅꯪ ꯉꯥꯅꯨ ꯄꯥꯝꯕ꯭ꯔꯣ? ꯑꯩꯔꯣ? ꯍꯥ? ꯑꯩꯗꯤ ꯊꯣꯏꯗꯣꯛꯅ ꯑꯗꯨ ꯂꯩꯇꯦꯗ ꯑꯗꯨꯝ꯫ ꯑꯇꯩ ꯀꯩꯀꯩ ꯆꯥꯏ? ꯑꯇꯩ ꯀꯩꯀꯩ ꯆꯥꯕ ꯍꯥꯏꯁꯦ? ꯆꯥꯏ꯫ ꯑꯗꯨ ꯈꯔ ꯀꯔꯤ ꯀꯔꯤ ꯆꯥꯕ? ꯌꯦꯟ꯫ ꯌꯦꯟ, ꯉꯥꯅꯨ, ꯉꯥ, ꯄꯣꯔꯛꯇꯤ ꯆꯥꯕ꯭ꯔꯥ? ꯆꯥꯏ꯫ ꯑꯗꯣ ꯑꯩꯗꯤ ꯑꯩꯁꯨ ꯐꯦꯚꯔꯤꯠꯅꯦ ꯄꯣꯔꯛ꯫ ꯁꯤꯅ ꯀꯩꯅꯣ? ꯔꯥꯖꯤꯅꯥ ꯑꯦꯟ ꯔꯥꯁꯃꯂꯥꯏ꯫ ꯔꯣꯖꯤꯅꯥ ꯁꯨꯔꯁ꯫ ꯑꯩꯈꯣꯏ ꯏꯅꯥꯎꯅꯨꯄꯤ ꯍꯩꯖꯤꯡꯄꯣꯠ꯫ ꯑꯣ꯫ ꯆꯪꯉꯣ, ꯆꯪꯉꯣ꯫ ꯑꯩꯈꯣꯏ ꯗꯗꯥꯅꯦ, ꯕꯤꯁꯦꯟꯄꯨꯔꯒꯤ꯫ ꯏꯆꯟꯒꯤ ꯁꯥꯔ ꯑꯃꯁꯨ ꯂꯩꯖꯔꯝꯃꯦ꯫ ꯑꯩ ꯐꯣꯟꯗꯕꯨꯗꯤ ꯋꯥꯔꯤ ꯁꯥꯟꯅꯔꯦꯕꯀꯣ, ꯑꯗꯨꯒ ꯁꯤꯗ ꯂꯥꯛꯑꯒ ꯗꯥꯏꯔꯦꯛ ꯐꯦꯁ ꯇꯨ ꯐꯦꯁ ꯁꯥꯔꯕꯨꯁꯨ ꯊꯦꯡꯅꯕꯅꯦ꯫ ꯑꯗꯨ ꯁꯥꯔ, ꯑꯩ ꯁꯥꯔꯗ ꯃꯌꯥꯝꯗ ꯁꯛ ꯈꯪꯅꯍꯜꯂꯛꯀꯦꯀꯣ꯫ मतलब मेरा जो सिस्टर है, उसका भी एक सर है, तो सर के साथ बातचीत हो चुका है। सर का भी बहुत सारा डिसेबिलिटी प्रॉब्लम है, तो उसी को शेयर करना चाहते हैं। और हम लोग जो सोचते हैं कि नॉर्मल लोग का जो जितना भी टेंशन है, उससे कई बेहतर होके भी हम लोग कैसे रह रहे हैं, उसी को मैं शेयर करना चाहता हूँ। तो सर के साथ बातचीत करके बहुत अच्छा लगा। आप लोग को भी शेयर करना चाहता हूँ। ꯑꯩꯈꯣꯏ ꯅꯣꯔꯃꯦꯜ ꯃꯤꯁꯤꯡꯁꯤꯅ ꯇꯦꯟꯁꯟ ꯄ꯭ꯔꯣꯕ꯭ꯂꯦꯝ ꯃꯌꯥꯝ ꯑꯃ ꯂꯩ ꯍꯥꯏꯁꯦ, ꯑꯗꯨꯒꯤ ꯃꯇꯥꯡꯗꯅꯦꯕ ꯑꯩꯅ ꯁꯤꯌꯥꯔ ꯇꯧꯔꯛꯇꯣꯏꯁꯦ꯫ ꯑꯩꯈꯣꯏ ꯁꯥꯔꯁꯦ, ꯁꯥꯔꯗꯒꯤ ꯇꯥꯁꯤꯕ꯫ ꯁꯥꯔꯒꯤ ꯚꯤꯖꯟꯁꯦ, ꯁꯥꯔꯁꯨ ꯚꯤꯖꯟꯁꯦ ꯐꯖꯅ ꯁꯦꯡꯅ ꯎꯖꯗꯦꯕ꯫ ꯑꯗꯨꯕꯨ ꯁꯥꯔꯅ ꯉꯁꯥꯏꯗꯩ ꯂꯥꯛꯄꯗ ꯑꯩꯅ ꯑꯗꯨꯝ ꯌꯦꯡꯕꯅꯦ꯫ ꯑꯗꯨ ꯁꯥꯔ ꯌꯥꯝ ꯐꯖꯅ ꯃꯥ ꯑꯦꯗꯖꯁ ꯑꯣꯏꯔꯒ ꯆꯠꯄꯤ ꯍꯥꯏꯕ ꯇꯥꯔꯦꯀꯣ꯫ ꯑꯗꯣ ꯁꯥꯔꯗꯒꯤ ꯋꯥꯔꯤ ꯈꯔꯇꯪ ꯇꯥꯁꯤ꯫ ꯁꯥꯔꯒꯤ ꯃꯤꯡꯁꯦ ꯀꯔꯤ ꯀꯧꯕꯤꯕ? ꯑꯩ ꯃꯤꯡꯁꯤ ꯅꯣꯡꯃꯥꯏꯊꯦꯝ ꯏꯕꯣꯇꯣꯟ꯫ ꯑꯗꯨꯒ ꯑꯩꯕꯨ ꯂꯩꯈꯤꯗ꯭ꯔꯕ ꯑꯩꯒꯤ ꯏꯄꯥꯅ ꯈꯤꯇꯪ ꯀꯟꯅ ꯍꯥꯏꯕꯤꯌꯨ꯫ ꯌꯥꯏꯃ, ꯑꯗꯨꯒ ꯏꯃꯥꯅ ꯂꯦꯠ ꯆꯟꯗ꯭ꯔꯀꯂꯥ꯫ ꯑꯩ ꯀꯨꯝꯕꯤ ꯃꯌꯥꯏ ꯂꯩꯀꯥꯏꯗꯒꯤꯅꯤ, ꯕꯤꯁꯦꯟꯄꯨꯔ ꯗꯤꯁꯇ꯭ꯔꯤꯛꯀꯤꯅꯤ꯫ ꯑꯠꯆꯥ, ꯑꯠꯆꯥ꯫ ꯕꯤꯁꯦꯟꯄꯨꯔꯗꯒꯤꯅꯦꯕꯀꯣ? ꯍꯣꯏ, ꯍꯣꯏ, ꯑꯩ ꯀꯨꯝꯕꯤꯗ ꯑꯣꯏꯕ ꯏꯁꯥꯗꯤ꯫ ꯗꯤꯁꯇ꯭ꯔꯤꯛ ꯕꯤꯁꯅꯨꯄꯨꯔ ꯑꯣꯏꯕ꯫ ꯑꯣ꯫ ꯑꯗꯣ ꯁꯥꯔꯁꯦ ꯍꯧꯖꯤꯛ ꯍꯧꯖꯤꯛ ꯀꯔꯤ ꯍꯣꯠꯅꯕꯤꯔꯤꯒꯦ? ꯑꯩꯁꯤ ꯀꯩꯅꯣꯃꯗꯤ ꯑꯩꯈꯣꯏꯒꯤ NGO ꯑꯃ ꯍꯥꯏꯒꯗ꯭ꯔꯥ, ꯑꯣꯔꯒꯅꯥꯏꯖꯦꯁꯟ ꯑꯃꯗꯤ ꯑꯩꯈꯣꯏ Society for Disabled Persons Manipur ꯍꯥꯏꯅ, ꯑꯠꯆꯥ, ꯑꯠꯆꯥ꯫ ꯑꯩꯈꯣꯏꯒꯤ ꯗꯤꯁꯦꯕꯤꯂꯤꯇꯤ ꯄꯨꯝꯅꯃꯛꯄꯨ ꯑꯩꯈꯣꯏꯒꯤ ꯀꯣꯟꯁꯤꯟꯕ ꯌꯥꯕ ꯑꯗꯨꯒꯨꯝꯕ ꯁꯣꯁꯥꯏꯇꯤ, ꯍꯥꯏꯗꯤ ꯃꯥꯂꯦꯝꯗ ꯂꯩꯔꯤꯕ ꯗꯤꯁꯦꯕꯤꯂꯤꯇꯤ ꯄꯨꯝꯅꯃꯛꯄꯨ ꯀꯣꯟꯁꯤꯟꯖꯕ ꯑꯗꯨꯒꯨꯝꯕ ꯑꯣꯔꯒꯅꯥꯏꯖꯦꯁꯟ ꯑꯃꯗꯤ ꯑꯩꯍꯥꯛꯅ ꯃꯗꯨꯗ ꯑꯩꯍꯥꯛꯅ ꯐꯥꯎꯟꯗꯔ ꯑꯣꯏꯔꯒ ꯃꯗꯨꯒꯤ ꯄꯣꯠꯇꯣ ꯑꯩ ꯍꯧꯖꯤꯛ ꯍꯣꯜ ꯃꯅꯤꯄꯨꯔꯒꯤ ꯑꯣꯏꯅ ꯆꯂꯥꯏꯖꯔꯤ꯫ ꯑꯗꯨꯒ ꯁꯤꯗ ꯀꯛꯆꯤꯡꯗ ꯍꯧꯖꯤꯛ ꯍꯥꯡꯉꯤꯕ ꯑꯩꯒꯤ ꯏꯆꯥꯅꯨꯄꯤ ꯍꯥꯏꯒꯗ꯭ꯔꯥ, ꯏꯆꯟꯅꯨꯄꯤ ꯍꯥꯏꯒꯗ꯭ꯔꯥ, ꯁꯤꯗ ꯍꯥꯡꯉꯤꯕ ꯕ꯭ꯔꯥꯟꯁꯁꯤꯁꯨ ꯑꯩ ꯏꯁꯥꯃꯛꯀꯤ ꯑꯩꯈꯣꯏꯒꯤ Society for Disabled Persons Manipur, ꯑꯁꯝꯕꯗ SDP Manipur ꯍꯥꯏꯔꯒ ꯑꯗꯨꯃꯥꯏꯅ ꯈꯪꯅꯕ ꯍꯥꯏꯕ ꯑꯣꯔꯒꯅꯥꯏꯖꯦꯁꯟꯗꯨꯒꯤ ꯕ꯭ꯔꯥꯟꯁꯅꯤ ꯁꯤꯗ ꯍꯥꯡꯖꯔꯤꯁꯤ꯫ ꯑꯣ꯫ ꯑꯗꯣ ꯁꯥꯔꯒꯤ ꯑꯉꯥꯡ, ꯅꯨꯄꯤ ꯑꯉꯥꯡ? ꯑꯩ ꯑꯉꯥꯡ ꯑꯅꯤ ꯂꯩꯖꯔꯦ꯫ ꯑꯩꯒꯤ ꯅꯨꯄꯤꯁꯤ ꯑꯩꯈꯣꯏꯒꯤ ꯅꯣꯡꯃꯥꯏꯊꯦꯝ ꯑꯣꯡꯕꯤ ꯁꯣꯅꯤꯌꯥ ꯀꯧꯏ꯫ ꯑꯗꯨꯒ ꯅꯨꯄꯤꯁꯤꯅ ꯀꯩꯁꯥꯝꯄꯥꯠꯇꯒꯤꯅꯤ꯫ ꯃꯍꯥꯛꯁꯨ, ꯃꯥꯒ ꯑꯩꯒꯁꯤ ꯑꯁꯨꯛꯀꯤ ꯃꯇꯤꯛ ꯑꯩꯈꯣꯏꯒꯤ ꯆꯍꯤ 12 ꯈꯪꯅꯔꯛꯏ꯫ ꯈꯪꯅꯔꯒꯁꯨ ꯏꯕꯥꯅꯤꯁꯤ ꯊꯣꯏꯅ ꯎꯅꯔꯛꯇꯦ꯫ ꯑꯗꯨ ꯊꯥꯡꯁꯤꯅ ꯃꯥꯒ ꯑꯩꯒ ꯊꯥꯡꯁꯤꯅ ꯑꯩꯈꯣꯏꯒꯤ ꯅꯨꯡꯁꯤꯅꯕꯁꯤ ꯀꯃꯥꯏꯅ ꯇꯧꯅ ꯂꯥꯛꯈ꯭ꯔꯤꯅꯣ ꯍꯥꯏꯔꯒꯗꯤ, ꯍꯥꯏꯐꯦꯠꯇꯪ ꯊꯝꯖꯕ ꯍꯥꯏꯔꯒꯗꯤ, ꯌꯥꯏ, ꯌꯥꯏ꯫ ꯔꯨꯃꯥꯜ ꯑꯃꯈꯛꯇꯒꯤ, ꯔꯨꯃꯥꯜ ꯑꯃꯈꯛꯅ ꯑꯩꯒ ꯃꯥꯒ ꯅꯨꯡꯁꯤꯅꯕꯒꯤ ꯂꯨꯀꯣꯜ ꯑꯃ ꯄꯨꯟꯈꯤ ꯑꯗꯨꯃꯥꯏꯅ꯫ ꯑꯣ꯫ ꯑꯗꯨꯃꯥꯏꯅ ꯇꯧꯅ ꯑꯩꯒꯤ ꯂꯣꯏꯅꯕꯤꯁꯤ ꯃꯥ ꯑꯣꯏꯈꯤ꯫ ꯑꯠꯆꯥ, ꯑꯠꯆꯥ, ꯑꯠꯆꯥ꯫ ꯍꯥꯏꯇꯥꯔꯦ꯫ ꯑꯣ, ꯑꯣ꯫ ꯑꯗꯨ ꯃꯥ ꯄꯣꯛꯂꯛꯄꯗꯒꯤ ꯎꯗꯕꯗꯤ ꯅꯠꯇꯦꯀꯣ? ꯄꯣꯛꯂꯛꯄꯗ ꯄꯨꯔꯥ ꯎꯗꯕꯃꯛꯇꯤ ꯅꯠꯇꯦ꯫ ꯑꯣ꯫ ꯃꯥꯁꯦ ꯕꯦꯔꯥ ꯈꯤꯇꯪꯗꯤ ꯂꯩꯔꯛꯄ꯫ ꯑꯇꯣꯝꯕꯅ? ꯑꯇꯣꯝꯕꯗꯨꯅ ꯍꯧꯖꯤꯛ ꯍꯟꯗꯛ 10 ꯀꯥꯔꯤ꯫ 10 ꯀꯥꯔꯤ꯫ ꯃꯥꯒꯤꯗꯤ ꯄ꯭ꯔꯣꯕ꯭ꯂꯦꯝ ꯂꯩꯇꯦꯀꯣ? ꯃꯥꯗꯤ ꯍꯧꯖꯤꯛ ꯊꯣꯏꯗꯣꯛꯄ ꯄ꯭ꯔꯣꯕ꯭ꯂꯦꯝ ꯂꯩꯇꯦ꯫ ꯑꯣ, ꯌꯥꯝ ꯐꯩ꯫ सर का दो ठो बेटा है और एक क्लास 12 एग्ज़ाम दे चुका है। तो सर का जो बड़ा बेटा है, उसका भी विज़न में थोड़ा प्रॉब्लम है, लेकिन छोटा बेटा जो है वो क्लास 10 नहीं को, ꯍꯣꯏ꯫ ꯀ꯭ꯂꯥꯁ 10 ꯇꯝꯃꯤ ꯍꯥꯏꯔ ꯊꯥꯈ꯭ꯔꯦ ꯍꯥꯏꯔ? ꯍꯧꯖꯤꯛ ꯊꯥꯔꯤꯅꯤ꯫ ꯑꯣ꯫ ꯊꯥꯔꯤꯅꯤ, ꯇꯝꯃꯤꯅꯦꯕ꯫ हाँ, क्लास 10 पे है, लेकिन उसका कुछ मतलब विज़न में प्रॉब्लम नहीं है, लेकिन बड़ा वाला जो लड़का है उसका प्रॉब्लम है थोड़ा सा। लेकिन फिर भी आज सर बहुत अच्छे से चल सकता है और ꯌꯥꯝ ꯐꯖꯅ ꯆꯠꯄꯤ ꯍꯥꯏꯇꯥꯔꯦ ꯁꯥꯔ ꯍꯧꯖꯤꯛꯀꯣ꯫ ꯍꯣꯏ꯫ ꯀꯩꯝꯇ ꯄ꯭ꯔꯣꯕ꯭ꯂꯦꯝ, ꯗꯤꯁꯇꯦꯟꯁꯁꯦ ꯀꯌꯥꯃꯨꯛ ꯑꯗꯨꯝ ꯑꯩꯁꯤ ꯎꯕ ꯈꯣꯠꯄ ꯂꯩꯕ꯭ꯔꯥ? ꯎꯕꯁꯤ ꯎꯏ ꯍꯥꯏꯕꯒꯤ ꯁꯨꯝ ꯃꯉꯥꯜ ꯐꯪꯉꯦ ꯍꯥꯏꯕꯒꯤ ꯋꯥꯔꯤꯅꯤ꯫ ꯇꯧꯕꯇꯕꯨ ꯑꯩꯈꯣꯏꯒꯤ ꯕ꯭ꯂꯥꯏꯟꯁꯤꯡꯒꯤ ꯑꯣꯏꯕ ꯑꯗꯨꯒꯨꯝꯕ ꯑꯩꯈꯣꯏꯒꯤ ꯇꯦꯛꯅꯤꯛ ꯑꯃ ꯑꯩꯈꯣꯏ ꯂꯩꯔꯤ, ꯁꯥꯎꯟꯗ ꯄ꯭ꯔꯨꯐ ꯇꯧꯔꯒ ꯃꯈꯣꯟꯅꯀꯣ? ꯃꯈꯣꯟꯁꯤꯅ ꯑꯩꯈꯣꯏ ꯐꯥꯖꯤꯟꯖꯔꯀꯥꯟꯗ ꯆꯠꯂꯀꯥꯟꯗ ꯑꯩꯈꯣꯏꯁꯦ ꯑꯌꯥꯝꯕꯅ ꯀꯩꯅꯣ ꯑꯣꯏ꯫ ꯑꯗꯨꯕꯨ ꯑꯩ ꯏꯇꯣꯝꯇ ꯆꯠꯄꯗꯤ ꯉꯝꯗꯤ ꯉꯝꯃꯦ, ꯉꯝꯃꯒꯁꯨ ꯑꯩ ꯑꯀꯣꯡꯕ ꯒꯥꯔꯤꯗ ꯆꯠꯂꯒꯁꯨ ꯑꯃ ꯑꯃ ꯀꯩꯅꯣ ꯇꯧꯔꯁꯨ ꯑꯩ ꯏꯁꯥꯒꯤ ꯑꯣꯏꯕ ꯇꯦꯛꯅꯤꯛ ꯑꯃ ꯍꯥꯏꯇꯥꯔꯦ, ꯒꯥꯔꯤꯁꯦ ꯁꯣꯝꯒꯤ ꯁꯣꯝꯒꯤ ꯃꯌꯥꯝꯗꯣ ꯐꯥꯖꯤꯜꯂꯀꯥꯟꯗ ꯑꯩꯒꯤ ꯂꯥꯟꯕꯒꯤ ꯑꯩꯒꯤ ꯀꯩꯅꯣꯃ ꯑꯩ ꯇꯥꯏꯃꯤꯡ ꯑꯃ ꯌꯦꯡꯖꯩ ꯏꯁꯥꯒꯤ ꯑꯣꯏꯕ꯫ ꯃꯁꯤ ꯕ꯭ꯂꯥꯏꯟ ꯈꯨꯗꯤꯡꯃꯛꯇꯁꯨ ꯂꯩꯔꯝꯒꯅꯤ꯫ ꯁꯥꯎꯟꯒꯤ ꯃꯇꯨꯡ ꯏꯟꯅ꯫ ꯁꯥꯎꯟꯒꯤ ꯃꯇꯨꯡ ꯏꯟꯅ ꯑꯩ ꯆꯠꯂꯦ ꯍꯥꯏꯇꯥꯔꯦ꯫ अच्छा, अच्छा। तो सर साउंड के अंदाज से पकड़ के वॉक करते हैं। तो जब सिटी में भीड़ जाम में रहते हैं तो सर को पता चल जाता है कि गैदरिंग में कितना आदमी है और किस तरह से रोड को क्रॉस करना है, उस अंदाजे से ही सर अपना रास्ता क्रॉस करता है। तो आप लोग देखिए सर कितने अच्छे से है और फैमिली है सर का भी। तो हम लोग तो नॉर्मल होके भी कितना मतलब खुद को डिसेबिलिटी जैसा सोचते हैं। कुछ लोग का मन और दिमाग ऐसा होता है। ꯈꯔ ꯃꯤ ꯂꯩꯕꯀꯣ, ꯑꯩꯈꯣꯏꯁꯦ ꯅꯣꯔꯃꯦꯜ ꯑꯣꯏꯔ ꯐꯥꯎꯗ ꯁꯨꯃꯥꯏꯅ ꯈꯜꯂꯤꯕ꯫ ꯑꯩꯈꯣꯏ ꯁꯥꯔ ꯑꯩꯈꯣꯏ ꯃꯐꯝꯗ, ꯑꯩꯈꯣꯏ ꯃꯐꯝꯗ, ꯏꯆꯟ ꯑꯩꯈꯣꯏ ꯃꯐꯝꯗ ꯌꯦꯡꯕꯤꯌꯨꯕꯀꯣ, ꯑꯩꯈꯣꯏꯁꯨ ꯀꯃꯥꯏꯅ ꯄꯨꯁ ꯇꯧꯔꯒ ꯃꯃꯥꯡ ꯊꯥꯔꯒ ꯍꯤꯡꯉꯤꯕ꯫ ꯑꯗꯨꯒꯨꯝꯕ ꯒꯣꯜ ꯈꯔ ꯄꯨꯔꯒ ꯑꯩꯒꯤ ꯚꯤꯗꯤꯑꯣꯁꯤꯒ ꯆꯪꯕꯅꯦꯕ꯫ ꯑꯗꯨꯅ ꯑꯩꯁꯨ ꯁꯥꯔꯒ ꯋꯥꯔꯤ ꯁꯥꯟꯅ ꯐꯪꯕꯁꯦ ꯌꯥꯝ ꯊꯤꯅ ꯍꯔꯥꯎꯋꯦꯕ꯫ ꯑꯗꯣ ꯉꯁꯥꯏꯗꯒꯤ ꯍꯦꯟꯁꯦꯛ ꯇꯧꯗ꯭ꯔꯤꯕ, ꯑꯩ ꯁꯥꯔꯒ ꯍꯦꯟꯁꯦꯛ ꯑꯝꯇꯪ ꯇꯧꯖꯒꯦ꯫ Thank you, thank you, welcome, welcome. ꯌꯥꯝ ꯍꯔꯥꯎꯋꯦ꯫ ꯑꯗꯣ ꯁꯥꯔꯁꯦ ꯕ꯭ꯂꯗ ꯗꯣꯅꯦꯠ ꯑꯩ ꯏꯁꯥꯃꯛ ꯑꯩꯒꯤ ꯋꯥꯈꯜꯂꯣꯟꯗ ꯍꯥꯏꯇꯥꯔꯦ, ꯃꯤꯑꯣꯏꯕ ꯑꯣꯏꯅ ꯏꯁꯣꯔꯅ ꯑꯩꯕꯨ ꯄꯣꯛꯄꯤꯔꯛꯄꯅꯤ꯫ ꯇꯧꯕꯇꯕꯨ ꯏꯁꯣꯔꯅ ꯑꯩꯕꯨ ꯃꯤꯑꯣꯏꯕ ꯑꯣꯏꯅ ꯄꯣꯛꯄꯤꯔꯛꯄ ꯇꯥꯔꯒꯗꯤ ꯑꯩ ꯀꯩꯒꯨꯝꯕ ꯈꯔꯗꯤ ꯃꯤꯑꯣꯏꯕ ꯑꯣꯏꯅ ꯃꯤꯑꯣꯏꯕꯒꯤꯗꯃꯛ ꯑꯩ ꯀꯩꯒꯨꯝꯕ ꯈꯔ ꯇꯧꯐꯝ ꯊꯣꯛꯑꯦ꯫ ꯑꯩ ꯄꯩꯁꯥꯅ ꯉꯝꯗꯦ, ꯑꯩꯒꯤ ꯃꯦꯟ ꯄꯥꯋꯔ ꯑꯩ ꯉꯝꯖꯗꯦ꯫ ꯇꯧꯕꯇꯕꯨ ꯑꯩ ꯃꯁꯜ ꯄꯥꯋꯔ ꯑꯩ ꯈꯔꯗꯤ ꯌꯥꯎꯏ, ꯑꯗꯨꯁꯨ ꯂꯣ ꯚꯤꯖꯟ ꯑꯣꯏꯕꯅ ꯑꯩꯒꯤ ꯃꯗꯨꯒꯤ ꯄꯥꯡꯒꯜ ꯋꯥꯠꯄꯅ ꯃꯔꯝ ꯑꯣꯏꯗꯅ ꯑꯩꯒꯤ ꯏꯁꯥꯗ ꯆꯦꯜꯂꯤꯕ ꯁꯤꯡꯂꯤꯁꯤꯅ ꯆꯦꯜꯂꯤꯕ ꯏꯁꯤꯅ ꯍꯥꯏꯇꯥꯔꯦ, ꯃꯁꯤꯅ ꯑꯩ ꯃꯤꯑꯣꯏꯕ ꯀꯌꯥꯒꯤ ꯄꯨꯟꯁꯤꯕꯨ ꯀꯟꯕꯅ, ꯃꯗꯨꯅ ꯑꯩꯒꯤ ꯏꯊꯧ ꯑꯣꯏꯔꯀꯥꯟꯗ ꯃꯤꯑꯣꯏꯕꯅ ꯑꯩꯈꯣꯏꯒꯤ ꯋꯥꯈꯜꯂꯣꯟ ꯍꯥꯏꯇꯥꯔꯦ, ꯑꯩꯈꯣꯏ ꯃꯁꯤ ꯏꯁꯣꯔꯅꯁꯨ ꯑꯗꯨꯝ ꯍꯥꯏꯔꯝꯒꯅꯤ ꯈꯜꯂꯦ, ꯑꯩꯒꯤ ꯋꯥꯈꯜꯂꯣꯟꯗ, ꯑꯩꯒꯤ ꯃꯣꯇꯣꯗ ꯍꯥꯏꯇꯥꯔꯦ, ꯍꯤꯡꯃꯤꯟꯅꯁꯤ ꯑꯩꯈꯣꯏ ꯅꯨꯡꯁꯤꯅꯁꯤ, ꯃꯤꯑꯣꯏꯕꯅ ꯃꯤꯑꯣꯏꯕꯒꯤꯗꯃꯛ ꯈꯦꯟꯅꯕ ꯂꯩꯇ꯭ꯔꯕ ꯃꯥꯂꯦꯝ ꯑꯃ, ꯑꯩꯈꯣꯏ ꯄꯨꯝꯕ ꯑꯃꯠꯇꯅꯤ ꯍꯥꯏꯕꯒꯤ ꯋꯥꯈꯜꯂꯣꯟꯗ ꯑꯩꯍꯥꯛꯅ ꯃꯁꯤꯒꯤ ꯃꯣꯇꯣ ꯑꯁꯤꯗ ꯑꯩꯍꯥꯛꯅ ꯕ꯭ꯂꯗꯁꯦ, ꯏꯁꯥꯗ ꯆꯦꯜꯂꯤꯕ ꯏ, ꯃꯁꯤ ꯑꯩ 63ꯔꯛ ꯁꯨꯔꯦ, ꯑꯗꯨꯒ ꯑꯩꯒꯤ ꯅꯨꯄꯤꯅ 45ꯔꯛ ꯁꯨꯔꯦ, ꯑꯩꯒꯤ ꯏꯆꯥꯅꯨꯄꯥꯅ ꯑꯍꯨꯝꯂꯛ ꯁꯨꯔꯦ, ꯑꯗꯨꯒ ꯑꯩꯒꯤ ꯏꯁꯨ ꯅꯨꯄꯥꯅ ꯃꯔꯤꯔꯛ ꯁꯨꯔꯦ꯫ ꯑꯗꯨꯃꯥꯏꯅ ꯇꯧꯅ ꯑꯩꯒꯤ ꯐꯦꯃꯤꯂꯤꯒꯤ ꯑꯣꯏꯕ ꯑꯩꯈꯣꯏ ꯃꯤꯑꯣꯏꯕ ꯀꯌꯥꯒꯤ ꯄꯨꯟꯁꯤꯕꯨ ꯀꯟꯅꯅꯕ ꯍꯣꯠꯅꯕꯗ ꯕ꯭ꯂꯗꯁꯤꯅ ꯈ꯭ꯋꯥꯏꯗꯒꯤ ꯏꯝꯄꯣꯔꯇꯦꯟ ꯑꯣꯏ ꯍꯥꯏꯅ ꯈꯟꯖꯕꯗꯒꯤ ꯑꯩꯍꯥꯛꯅ ꯕ꯭ꯂꯗ ꯗꯣꯅꯦꯁꯟꯁꯦ ꯑꯩꯍꯥꯛꯅ ꯆꯠꯊꯖꯈꯤꯕꯅꯤ ꯍꯥꯏꯇꯥꯔꯦ, ꯃꯤꯑꯣꯏꯕꯒꯤ ꯀꯟꯅꯅꯕ ꯍꯥꯏꯇꯥꯔꯦ꯫ सर यही बता रहा है कि सर अगर दूसरों को कुछ हेल्प कर सकते, अगर दूसरों का कोई ज़िंदगी बचा सकते, तो वो बहुत बड़ी बात है। इसलिए सर अभी तक 73 टाइम्स ब्लड डोनेट कर चुका है और दूसरों का जान बचा चुका है। ꯑꯗꯨꯅꯤ ꯌꯦꯡꯉꯨ, ꯁꯥꯔꯅ ꯗꯤꯁꯦꯕꯜ ꯑꯣꯏꯔꯒꯁꯨ ꯃꯤꯒꯤ ꯄꯨꯟꯁꯤ ꯀꯟꯒꯅꯤ, ꯑꯗꯨꯒ ꯑꯩꯈꯣꯏ ꯄꯨꯟꯅ ꯅꯨꯡꯁꯤꯅꯒꯅꯤ ꯈꯜꯂꯤ꯫ ꯑꯗꯨꯒ ꯍꯧꯖꯤꯛꯀꯥꯟꯗꯤ ꯑꯗꯨꯒꯤ ꯊꯤꯡꯀꯤꯡꯗꯣ ꯑꯅꯝꯕꯅ ꯄꯥꯏꯅꯗ꯭ꯔꯦꯕ꯫ ꯅꯣꯔꯃꯦꯜ ꯑꯣꯏꯕꯅ ꯐꯥꯎꯗ ꯃꯤ ꯑꯃ ꯀꯜꯂꯝꯗꯥꯏꯗ ꯏ ꯄꯤꯕꯗ ꯈꯟꯊꯩꯕ꯫ ꯏꯗꯣ ꯄꯤꯈ꯭ꯔ ꯀꯔꯤꯝ ꯇꯧꯗꯣꯏ ꯅꯠꯇꯦ, ꯕꯠ ꯃꯤꯒꯤ ꯂꯥꯏꯐ ꯑꯃ ꯍꯤꯡꯗꯣꯏꯅꯦꯕ꯫ ꯑꯩꯈꯣꯏꯁꯨ ꯁꯔꯖꯔꯤ ꯃꯇꯝꯗ ꯏꯆꯤꯟ ꯏꯅꯥꯎ ꯀꯌꯥ ꯑꯃꯅ, ꯑꯁꯥꯃꯤꯁ ꯐ꯭ꯔꯦꯟ, ꯏꯃꯥꯟꯅꯕ ꯃꯌꯥꯝ ꯑꯃꯅ ꯏ ꯄꯤꯔꯒ ꯑꯩꯁꯨ ꯍꯤꯡꯍꯧꯔꯤꯅꯦꯕ꯫ ꯑꯗꯨ ꯏꯁꯦ ꯀꯌꯥꯝ ꯃꯊꯧ ꯇꯥꯏ? ꯑꯗꯨꯒ ꯄꯤꯈꯤꯕ ꯃꯤꯗꯨꯒꯤꯗꯤ ꯈꯔꯅꯤ ꯂꯩꯔ ꯔꯤꯀꯣꯚꯔ ꯑꯣꯏꯈꯤꯗꯣꯏꯅꯤ꯫ ꯑꯗꯨꯅ ꯑꯩꯈꯣꯏꯁꯦ, ꯑꯩꯈꯣꯏ ꯃꯁꯦꯟꯗ ꯁꯥꯔꯅ ꯍꯧꯖꯤꯛꯀꯤ ꯍꯥꯏꯔꯤꯕ ꯃꯣꯇꯣꯗꯨꯅꯤ, ꯑꯩꯈꯣꯏ ꯂꯣꯏꯅꯃꯛ ꯈꯨꯠ ꯁꯝꯅꯅ ꯂꯣꯏꯅ ꯑꯃꯠꯇꯅꯤ ꯈꯜꯂꯒ ꯑꯩꯈꯣꯏꯁꯦ ꯂꯣꯏꯅ ꯑꯃꯅ ꯑꯃ ꯑꯉꯝꯕ ꯃꯇꯦꯡ ꯇꯧꯅꯕ, ꯑꯗꯨꯒ ꯃꯤ ꯑꯃꯒꯤ ꯊꯋꯥꯏ ꯀꯟ ꯉꯝꯕ ꯍꯥꯏꯁꯦ ꯌꯥꯝ ꯑꯆꯧꯕ ꯊꯕꯛꯅꯤ꯫ ꯑꯗꯣ ꯁꯥꯔꯅ 73 ꯇꯥꯏꯝꯁ, ꯑꯣ, 63 ꯇꯥꯏꯝꯁ ꯏ ꯄꯤꯔꯦ ꯍꯥꯏꯁꯦ ꯌꯥꯝ ꯑꯆꯧꯕ ꯊꯕꯛꯅꯤ꯫ ꯑꯗꯨꯅ ꯁꯥꯔꯅ ꯑꯩꯒꯤ ꯐꯦꯃꯤꯂꯤꯁꯨ ꯍꯥꯏꯇꯥꯔꯦ꯫ ꯑꯣ, ꯐꯦꯃꯤꯂꯤꯅꯁꯨ ꯄꯤꯕ꯫ ꯐꯦꯃꯤꯂꯤꯁꯨ ꯄꯤ꯫ ꯑꯩꯒꯤ ꯅꯨꯄꯤꯁꯨ 45꯫ 45꯫ ꯑꯩꯒꯤ ꯏꯆꯥꯅꯨꯄꯥꯅ ꯑꯍꯨꯝ, ꯏꯁꯨ ꯅꯨꯄꯥꯅ ꯃꯔꯤ꯫ सर का मिसेस ने भी अभी तक 45 टाइम्स ब्लड डोनेट कर चुका है और सर का जो सन है, उसने भी डोनेट कर चुका है। ꯏꯆꯥꯅꯨꯄꯥꯁꯨ ꯀꯌꯥꯔꯛ? ꯑꯍꯨꯝꯂꯛ ꯁꯨꯔꯦ꯫ ꯊ꯭ꯔꯤ ꯇꯥꯏꯝꯁ꯫ ꯏꯁꯨ ꯅꯨꯄꯥꯅ ꯃꯔꯤꯔꯛ꯫ ꯏꯁꯨ ꯑꯍꯨꯝ, ꯃꯔꯤꯔꯛ꯫ ꯏꯁꯨꯅ? ग्रैंडसन ना? अच्छा, अच्छा, ग्रैंडसन ने भी चार बार ब्लड डोनेट कर चुका है। तो आप लोग देखिए, सर का फैमिली कैसे है और किस सोच से भरी है। तो दूसरों का जान बचाने में, मतलब, सर को भी कितना अच्छा लगता है। तो हम लोग जी किस लिए रहे? सब लोग के लिए जी रहे। ꯑꯩꯈꯣꯏ ꯃꯌꯥꯝ ꯄꯨꯟꯅ ꯍꯤꯡꯃꯤꯟꯅꯁꯦꯕ꯫ ꯑꯗꯨꯅ ꯁꯥꯔꯒꯤ ꯁꯤ ꯃꯦꯁꯦꯖꯁꯦ ꯑꯩꯈꯣꯏ ꯃꯌꯥꯝꯗꯁꯨ ꯆꯠꯄꯤꯕ, ꯑꯗꯨꯒ ꯀꯅꯥꯒꯨꯝꯕ ꯁꯤꯔꯤꯌꯁ ꯑꯣꯏꯔꯦ, ꯄ꯭ꯔꯣꯕ꯭ꯂꯦꯝ ꯑꯣꯏꯔꯗꯤ ꯑꯩꯒꯤ ꯕ꯭ꯂꯗꯁꯤꯅ ꯃꯥꯏ ꯃꯄꯨꯟꯁꯤ ꯀꯟꯕꯤꯕ ꯌꯥꯔꯒꯗꯤ ꯑꯩꯈꯣꯏ ꯃꯇꯦꯡ ꯇꯧꯃꯤꯟꯅꯁꯤꯕ꯫ ꯁꯥꯔꯅ ꯁꯤꯒꯨꯝꯕ ꯃꯦꯟꯇꯦꯂꯤꯇꯤ ꯄꯥꯏꯕꯤꯕꯁꯦ, ꯑꯗꯨꯑꯣꯏꯗꯤ ꯗꯤꯁꯦꯕꯜ ꯑꯣꯏꯔꯤꯁꯦ ꯅꯣꯔꯃꯦꯜ ꯃꯤꯔꯥ ꯑꯩꯈꯣꯏꯔꯥ ꯑꯗꯨꯝꯇꯪ ꯈꯟꯕꯤꯌꯨꯕ꯫ ꯑꯗꯨꯅ ꯑꯩꯈꯣꯏ ꯄꯨꯟꯅ ꯍꯤꯡꯃꯤꯟꯅꯁꯤ꯫ ꯑꯗꯨꯅꯁꯨ ꯑꯩ ꯁꯥꯔ ꯊꯦꯡꯅꯍꯜꯂꯛꯄꯅꯤ꯫ ꯑꯗꯨꯒ ꯑꯩꯈꯣꯏ ꯋꯥꯔꯤ ꯁꯥꯟꯅꯔꯤ, ꯃꯌꯥꯝ ꯑꯃ ꯅꯨꯡꯉꯥꯏ꯫ ꯑꯗꯣ ꯏꯆꯟꯗꯁꯨ ꯀꯩꯅꯣꯝꯇ ꯍꯪꯖꯒꯦ꯫ ꯏꯆꯟꯒꯤ ꯌꯨꯝꯗ ꯂꯩꯕꯗ ꯀꯔꯤ ꯀꯔꯤ ꯄ꯭ꯔꯣꯕ꯭ꯂꯦꯝ ꯑꯣꯏ? ꯑꯗꯨꯝ ꯁꯤꯗꯩꯅ ꯔꯨꯝ ꯑꯃ ꯆꯠꯄꯁꯦ ꯏꯃꯥ ꯃꯊꯧ ꯇꯥꯕ꯭ꯔꯥ, ꯅꯠꯇ꯭ꯔꯒ ꯏꯇꯣꯝꯇ ꯑꯗꯨꯝ ꯆꯠꯄ ꯉꯝꯕ꯭ꯔꯥ? ꯑꯁꯤꯒꯤ ꯑꯣꯏꯅꯗꯤ ꯑꯩꯒꯤ ꯃꯃꯥ ꯌꯥꯎꯗ꯭ꯔꯁꯨ ꯑꯩ ꯀꯩꯁꯨ ꯄ꯭ꯔꯣꯕ꯭ꯂꯦꯝ ꯂꯩꯇꯦ꯫ ꯍꯥꯏꯗꯤ ꯑꯩꯅ ꯑꯌꯥꯝꯕꯅ ꯇꯧꯔꯤꯁꯦ, ꯑꯩꯈꯣꯏ ꯁꯨꯝ ꯑꯩꯈꯣꯏꯒꯤ ꯊꯣꯡꯒꯥꯜ ꯂꯩꯔꯛ ꯍꯥꯏꯇꯥꯔꯦꯀꯣ, ꯑꯁꯤꯒꯨꯝꯕ ꯊꯣꯛꯂꯛꯄ ꯃꯇꯝꯗ ꯈꯤꯇꯪ ꯍꯥꯏꯗꯤ ꯄ꯭ꯔꯣꯕ꯭ꯂꯦꯝ ꯑꯣꯏꯕꯗꯣ, ꯍꯥꯏꯗꯤ ꯇꯨꯁꯤꯟ ꯈꯣꯠꯆꯤꯟꯕ ꯂꯩꯔꯒꯗꯤ ꯑꯗꯨꯝꯕꯗ ꯍꯥꯏꯇꯥꯔꯦ꯫ ꯑꯗꯨ ꯅꯠꯇꯕꯗꯗꯤ ꯑꯩꯒꯤ ꯀꯩꯁꯨ ꯄ꯭ꯔꯣꯕ꯭ꯂꯦꯝ ꯂꯩꯇꯦꯕ꯫ ꯑꯗꯨ ꯅꯠꯇꯕꯤ ꯀꯩꯅꯣꯗ ꯊꯣꯛꯄ ꯈꯣꯠꯄ, ꯑꯩꯈꯣꯏꯒꯤ ꯇꯥꯎꯟꯗ, ꯁꯤꯇꯤꯗ ꯊꯣꯛꯄ ꯀꯥꯟꯗꯀꯣ, ꯍꯣꯏ꯫ ꯑꯗꯨꯗ ꯃꯃꯥ ꯃꯊꯧ ꯇꯥꯏꯀꯣ꯫ ꯑꯗꯨ ꯅꯠꯇ꯭ꯔꯗꯤ ꯏꯆꯟ ꯁꯣꯔꯣꯛ ꯊꯣꯡꯒꯥꯟꯗ ꯍꯦꯟꯅ ꯆꯠꯊꯣꯛꯄ ꯉꯝꯗꯦꯕꯀꯣ꯫ ꯍꯣꯏ, ꯍꯥꯏꯗꯤ ꯅꯠꯇ꯭ꯔꯥ? ꯌꯥꯎꯗ꯭ꯔꯒꯗꯤ ꯑꯗꯨꯃꯥꯏꯅ ꯈꯤꯇꯪ ꯄ꯭ꯔꯣꯕ꯭ꯂꯦꯝ ꯑꯣꯏꯕꯗꯣ꯫ ꯑꯗꯒꯤ ꯑꯩꯒꯤ ꯈꯤꯇꯪ ꯏꯁꯥꯒꯤ ꯑꯣꯏꯕꯁꯨ ꯑꯅꯥꯕ ꯑꯃ ꯁꯨꯝ ꯂꯩꯕꯅꯤꯅ, ꯍꯥꯏꯗꯤ ꯈꯪꯍꯧꯗꯅ ꯍꯦꯛ ꯇꯧꯔꯛꯄꯒꯨꯝꯕ ꯁꯤ ꯌꯥꯎꯕꯅꯤꯅ, ꯃꯤ ꯑꯃ ꯍꯦꯛꯇ ꯑꯗꯨꯝ ꯃꯊꯧ ꯇꯥꯕꯗꯣ ꯑꯗꯨꯃꯥꯏꯅ ꯑꯣꯏ꯫ ꯑꯗꯨꯅꯦ꯫ सिस्टर को मैंने पूछ रहा था कि आपको जाने में कोई तकलीफ होता है इस रूम से या उस रूम से, तो सिस्टर बता रहे हैं कि इस रूम से उस रूम तक चलने में ज़्यादा दिक्कत नहीं होता है, लेकिन घर से थोड़ा अगर दूर होने में वो उसमें तकलीफ होता है, तो मम्मी का सपोर्ट बहुत ज़रूरत होता है तभी। तो आप देख सकते हैं कि कितना बड़ी हो चुकी है उसका लाइफ, तभी भी वो भी खुशी से जी रहा है। तो हम सभी लोगों को एक साथ उसको भी प्यार बांटना चाहिए। ꯑꯗꯨꯅ ꯏꯆꯟꯒꯤ ꯐ꯭ꯔꯦꯟ ꯂꯩꯕꯤꯔꯤꯕ ꯃꯌꯥꯝꯁꯨ ꯏꯆꯟꯒ ꯇꯤꯟꯅꯗꯅ ꯑꯩꯈꯣꯏ ꯃꯌꯥꯝ ꯄꯨꯟꯗꯅ ꯅꯨꯡꯁꯤꯅ ꯍꯤꯡꯕ ꯇꯥꯏ꯫ ꯏꯆꯟ ꯌꯦꯡꯉꯨ, ꯃꯥꯁꯨ ꯑꯩꯒ ꯆꯞ ꯃꯥꯟꯅꯩ꯫ ꯑꯩꯁꯨ ꯌꯨꯝꯗ ꯂꯩꯔꯗꯤ ꯊꯣꯛꯀꯟꯗꯦ, ꯑꯗꯨꯕꯨ ꯊꯣꯛꯏ, ꯉꯁꯤꯗꯤ ꯊꯣꯛꯂꯛꯇꯅ ꯃꯌꯥꯝ ꯃꯃꯥꯡꯗ ꯄ꯭ꯂꯦꯠꯐꯣꯝꯁꯤꯒ ꯆꯪꯉꯛꯏ꯫ ꯑꯗꯨꯅ ꯏꯆꯟꯗꯤ ꯍꯥꯏꯕꯗꯤ ꯃꯁꯥꯅ ꯐꯥꯎ ꯕꯖꯥꯔ ꯆꯠꯄ ꯉꯝꯗꯦ꯫ ꯑꯗꯨ ꯐꯥꯎꯗ ꯏꯆꯟꯅ ꯉꯁꯤ ꯅꯨꯡꯉꯥꯏꯅ ꯍꯤꯡꯈꯤꯅꯤ ꯍꯥꯏꯅ ꯈꯜꯍꯟꯗꯕ ꯌꯥꯗꯦ꯫ ꯑꯗꯨꯒ ꯅꯨꯡꯉꯥꯏꯅ ꯍꯤꯡꯈꯤꯅꯤ ꯍꯥꯏꯅ ꯈꯜꯂꯨ꯫ ꯑꯗꯨꯒ ꯃꯥꯅꯁꯨ ꯈꯜꯂꯤ, ꯅꯨꯡꯉꯥꯏꯅ ꯍꯤꯡꯈꯤꯅꯤ, ꯑꯩꯈꯣꯏ ꯃꯌꯥꯝ ꯄꯨꯟꯅ ꯂꯩꯒꯅꯤ, ꯍꯔꯥꯎ ꯍꯔꯥꯎ ꯂꯩꯒꯅꯤ ꯍꯥꯏꯅ꯫ ꯑꯗꯨꯅ ꯁꯤꯒꯨꯝꯕꯁꯦ ꯌꯥꯝ ꯀꯨꯞꯅ ꯊꯤꯒꯠꯄꯤꯔꯒꯗꯤ ꯑꯩꯈꯣꯏꯗ ꯌꯥꯝꯅ ꯅꯨꯡꯁꯤꯕꯤꯐꯝ ꯊꯣꯛꯏ, ꯑꯗꯨꯒ ꯑꯩꯈꯣꯏ ꯂꯣꯏꯅ ꯅꯨꯡꯁꯤꯅ ꯄꯨꯟꯅ ꯍꯤꯡꯕꯤꯐꯝ ꯊꯣꯛꯏ꯫ ꯑꯗꯨꯗꯨꯅ ꯑꯩꯈꯣꯏꯅ ꯄꯤꯅꯤꯡꯉꯤꯕ ꯃꯦꯁꯦꯖꯁꯦ ꯁꯥꯔꯅ ꯈꯪꯗꯦ, ꯏꯆꯟꯅ ꯈꯪꯗꯦ, ꯑꯩꯈꯣꯏꯅ ꯄꯤꯅꯤꯡꯉꯤꯕ ꯃꯦꯁꯦꯖꯁꯦ ꯑꯇꯩ ꯀꯔꯤꯝꯇ ꯅꯠꯇꯦ꯫ ꯗꯤꯁꯦꯕꯜ ꯑꯣꯏꯔꯤꯕ ꯏꯆꯤꯟ ꯏꯅꯥꯎꯁꯤꯡ, ꯋꯥꯈꯜ ꯅꯨꯡꯉꯥꯏꯇꯅ ꯂꯩꯕꯁꯤꯡ, ꯋꯥꯈꯜ ꯅꯨꯡꯉꯥꯏꯇꯕ ꯇꯧꯕꯤꯒꯅꯨ꯫ ꯑꯩꯅꯁꯨ ꯉꯁꯤ ꯂꯥꯛꯏ, ꯏꯆꯟꯅ ꯍꯔꯥꯎꯏ, ꯁꯥꯔꯅ ꯍꯔꯥꯎꯏ, ꯃꯌꯥꯝ ꯊꯦꯡꯅꯔꯤ꯫ ꯁꯨꯃꯥꯏ ꯁꯨꯝ ꯄꯨꯜꯂꯒ ꯄꯨꯟꯁꯤ ꯍꯥꯏꯁꯦ ꯀꯌꯥꯝ ꯀꯨꯏꯅꯕꯨ ꯍꯤꯡꯃꯤꯟꯅꯗꯣꯏꯅꯣꯀꯣ? ꯅꯨꯡꯁꯤꯅ ꯍꯤꯡꯃꯤꯟꯅꯁꯤ, ꯑꯗꯨꯒ ꯑꯉꯝ ꯑꯉꯝꯕ ꯑꯩꯈꯣꯏ ꯁꯞꯄꯣꯔꯠ ꯇꯧꯅꯁꯤ꯫ ꯃꯁꯤꯒꯨꯝꯕ ꯋꯥꯍꯩ ꯈꯔꯗꯪ ꯊꯝꯅꯤꯡꯉꯤ꯫ ꯃꯁꯤꯒꯤ ꯃꯇꯥꯡꯁꯤꯗ ꯑꯩ ꯑꯃꯨꯛ ꯈꯤꯇꯪ ꯑꯄꯤꯜ ꯇꯧꯕ ꯌꯥꯅꯤ, ꯃꯌꯥꯝꯗ ꯑꯩ ꯍꯥꯏꯖꯍꯧꯒꯦ꯫ ꯍꯥꯏꯕꯤꯌꯨ꯫ ꯈ꯭ꯋꯥꯏ ꯃꯔꯨ ꯑꯣꯏꯅ ꯍꯧꯖꯤꯛ ꯍꯧꯖꯤꯛ ꯑꯣꯏꯔꯤꯕ ꯑꯩꯈꯣꯏꯒꯤ ꯗꯤꯁꯦꯕꯤꯂꯤꯇꯤꯒꯤ ꯑꯣꯏꯕ ꯑꯩꯈꯣꯏꯒꯤ ꯒꯥꯔꯖꯤꯌꯟꯁꯤꯡ ꯍꯥꯏꯇꯥꯔꯦ, ꯃꯔꯨ ꯑꯣꯏꯅ ꯃꯁꯤ ꯃꯣꯁ ꯏꯝꯄꯣꯔꯇꯦꯟ ꯑꯣꯏꯅ ꯂꯧꯏ꯫ ꯑꯗꯒꯤ ꯗꯤꯁꯦꯕꯤꯂꯤꯇꯤꯒꯤ ꯄꯣꯠ, ꯑꯩꯈꯣꯏ ꯗꯤꯁꯦꯕꯤꯂꯤꯇꯤ ꯑꯣꯏꯔꯤꯕꯁꯤꯡꯁꯨ ꯊꯥꯡꯒꯩꯁꯦꯡꯅ ꯃꯁꯤ ꯑꯩꯈꯣꯏ ꯈꯤꯇꯪ ꯑꯩꯈꯣꯏꯁꯤ ꯏꯁꯥꯅ ꯏꯁꯥꯕꯨ ꯁꯛ ꯈꯪꯖꯗꯕ ꯑꯣꯏꯅ ꯍꯦꯛ ꯍꯦꯛ ꯄꯨꯕ ꯍꯥꯏꯇꯥꯔꯦ꯫ ꯃꯔꯨꯑꯣꯏꯅ ꯑꯩꯈꯣꯏꯒꯤ ꯃꯁꯤ ꯀꯔꯤꯒꯤꯅꯣ ꯍꯥꯏꯔꯗꯤ ꯃꯁꯤ ꯒꯥꯔꯖꯤꯌꯟꯁꯤꯡꯗꯒꯤ ꯑꯣꯏꯅ ꯊꯣꯛꯂꯛꯄ, ꯂꯩꯀꯥꯏꯗꯒꯤ ꯑꯣꯏꯅ ꯊꯣꯛꯂꯛꯄ꯫ ꯂꯩꯀꯥꯏꯅ ꯃꯇꯦꯡ ꯄꯥꯡꯍꯟꯒꯦ ꯍꯥꯏꯔꯒꯗꯤ ꯒꯥꯔꯖꯤꯌꯟꯁꯤ ꯑꯁꯨꯛꯀꯤ ꯃꯇꯤꯛ ꯏꯝꯄꯣꯔꯇꯦꯟ ꯑꯣꯏ ꯍꯥꯏꯖꯔꯤ꯫ ꯑꯩꯒꯤ ꯏꯆꯥꯁꯤꯡꯕꯨ, ꯑꯩꯒꯤ ꯏꯆꯥꯕꯨ, ꯅꯠꯇ꯭ꯔꯒꯅ ꯑꯩꯒꯤ ꯏꯆꯜꯕꯨ, ꯑꯩꯒꯤ ꯏꯆꯦꯕꯨ, ꯅꯠꯇ꯭ꯔꯒꯅ ꯑꯩꯒꯤ ꯏꯄꯥꯕꯨ, ꯑꯩꯒꯤ ꯏꯅꯥꯎꯕꯨ, ꯄꯨꯝꯅꯃꯛꯁꯦ ꯑꯩꯅ ꯍꯟꯊꯅ ꯌꯦꯡꯕꯤꯗꯕ, ꯃꯈꯣꯏꯗꯃꯛꯇ ꯃꯇꯦꯡ ꯄꯥꯡꯒꯦ ꯈꯟꯗ꯭ꯔꯕ, ꯃꯈꯣꯏꯗꯃꯛ ꯍꯣꯠꯅꯕꯤꯗ꯭ꯔꯒꯗꯤ ꯀꯗꯥꯏꯗꯒꯤ ꯑꯩꯈꯣꯏꯅ ꯉꯁꯤ ꯁꯤ ꯊꯥꯛꯁꯤ ꯌꯧꯕ ꯉꯝꯒꯅꯤ? ꯑꯗꯨꯅ ꯑꯩꯅ ꯍꯥꯏꯖꯅꯤꯡꯕꯗ, ꯑꯩꯅ ꯃꯁꯤ ꯇꯨꯡꯒꯤ ꯃꯥꯡꯒꯤ ꯅꯠꯇꯦ, ꯁꯤ ꯑꯉꯥꯡꯁꯤꯐꯥꯎꯗ ꯑꯩꯅ ꯃꯥꯁꯦ ꯕ꯭ꯂꯗ ꯗꯣꯅꯦꯁꯟ ꯑꯅꯤꯔꯛ ꯁꯨꯔꯦ ꯑꯩꯅ ꯄꯤꯍꯟꯕ꯫ ꯃꯃꯥꯅꯁꯨ ꯌꯥꯗꯦ, ꯌꯥꯗꯤ ꯌꯥꯗꯦ, ꯑꯗꯨꯕꯨ ꯑꯩꯅ ꯌꯥꯅꯤ ꯍꯥꯏꯕꯗꯒꯤ ꯃꯥꯁꯤ ꯃꯥꯅ ꯄꯤꯅꯤꯡꯕ꯭ꯔꯥ ꯄꯤꯅꯤꯡꯗꯕ꯭ꯔꯥ ꯑꯩꯅ ꯑꯅꯤꯔꯛ ꯄꯤꯍꯜꯂꯦ꯫ ꯃꯁꯤ ꯀꯔꯤꯒꯤꯅꯣ ꯍꯥꯏꯀꯥꯟꯗ ꯃꯥ ꯃꯤꯑꯣꯏꯕꯒꯤꯗꯃꯛ ꯃꯥ ꯋꯥꯈꯜ ꯈꯔ ꯑꯩꯅ ꯎꯖꯕ ꯏꯃꯦꯖ ꯇꯨꯡꯒꯤꯗꯃꯛꯇ ꯎꯔꯀꯥꯟꯗ ꯍꯥꯏꯔꯤꯕ ꯍꯣꯝꯁꯤꯁꯨ ꯂꯤꯡꯈꯠꯈꯤꯕꯅꯤ꯫ ꯑꯗꯨꯅ ꯑꯁꯤꯒꯨꯝꯅ ꯃꯥꯒꯤ, ꯑꯁꯤꯒꯨꯝꯕ ꯃꯥꯒꯤ ꯃꯆꯥꯁꯦ ꯑꯁꯨꯛꯀꯤ ꯃꯇꯤꯛ ꯑꯩ ꯃꯥꯒꯤ ꯃꯃꯥꯁꯤ ꯑꯩꯈꯣꯏꯒꯤ ꯌꯦꯡꯈꯣꯝ ꯑꯣꯡꯕꯤ ꯁꯨꯟꯗꯔꯤ ꯀꯧꯋꯦ, ꯃꯥꯒꯤ ꯃꯄꯥꯅ ꯕꯤꯖꯣꯏ ꯀꯧꯋꯦ꯫ ꯍꯥꯏꯔꯤꯕꯁꯤ ꯑꯁꯨꯛꯀꯤ ꯃꯇꯤꯛ ꯃꯈꯣꯏꯅ ꯁꯦꯟꯅꯔꯛꯇꯅ ꯑꯁꯨꯛꯀꯤ ꯃꯇꯤꯛ ꯁꯦꯟꯅꯕꯤꯕꯗꯒꯤ ꯃꯁꯤꯒꯤ ꯊꯥꯛꯁꯤ ꯃꯥ ꯌꯧꯔꯛꯄꯅꯦ꯫ ꯀꯅꯥꯒꯨꯝꯕ ꯒꯥꯔꯖꯤꯌꯟ ꯑꯃꯅ ꯑꯁꯨꯃꯥꯏꯅ ꯁꯦꯟꯅꯕꯤꯔꯕ, ꯍꯥꯏꯔꯤꯕ ꯁꯨꯟꯗꯔꯤꯒꯨꯝꯅ ꯍꯥꯏꯔꯤꯕ ꯑꯉꯥꯡ ꯗꯤꯁꯦꯕꯤꯂꯤꯇꯤ ꯑꯣꯏꯔꯤꯕ ꯃꯃꯥ ꯃꯄꯥꯁꯤꯡ ꯅꯠꯇ꯭ꯔꯒꯅ ꯑꯦꯅꯤ ꯐꯦꯃꯤꯂꯤꯅ ꯍꯥꯏꯇꯥꯔꯦ, ꯏꯁꯝ ꯁꯝꯅ ꯐꯦꯃꯤꯂꯤ ꯒꯥꯔꯖꯤꯌꯟꯁꯤꯡꯅ ꯉꯥꯛꯄꯤ ꯁꯦꯟꯕꯤꯔꯒꯗꯤ ꯀꯅꯥꯒꯨꯝꯕ XYZꯁꯤꯡꯅ, ꯑꯗꯒꯤ ꯂꯩꯀꯥꯏꯅ ꯑꯣꯏꯔꯣ ꯅꯠꯇ꯭ꯔꯒꯅ ꯁꯃꯥꯖꯅ ꯑꯩꯈꯣꯏꯕꯨ ꯌꯦꯡꯉꯤꯕ ꯃꯤꯠꯌꯦꯡ ꯍꯥꯏꯇꯥꯔꯦ, ꯍꯣꯏ, ꯃꯤꯑꯣꯏꯕꯒꯤ ꯊꯃꯣꯏꯗ ꯑꯩꯕꯨ ꯅꯨꯡꯁꯤ ꯍꯥꯏꯕꯗꯤ ꯍꯥꯏꯒꯅꯤ, ꯑꯗꯨꯕꯨ ꯃꯥꯒꯤ ꯊꯃꯣꯏꯗ ꯃꯥꯒꯤ ꯆꯤꯟꯕꯥꯟꯊꯣꯡꯗ ꯈꯜꯂꯤꯕꯗꯨꯒ ꯊꯃꯣꯏꯗ ꯈꯜꯂꯤꯕꯗ ꯑꯗꯨꯒꯗꯤ ꯁꯝ ꯗꯤꯐ꯭ꯔꯦꯟ ꯈꯔꯗꯤ ꯂꯩ ꯍꯥꯏꯕꯒꯤ ꯄꯣꯠ ꯑꯃ ꯑꯩꯈꯣꯏꯅ ꯎꯖꯩ꯫ ꯀꯔꯤꯅꯣ ꯍꯥꯏꯀꯥꯟꯗ ꯉꯁꯤ ꯇꯧꯊꯣꯔꯛꯂꯤꯕ ꯁꯃꯥꯖꯅ ꯌꯦꯡꯉꯛꯏꯕ ꯇꯧꯔꯤꯕ ꯊꯕꯛꯁꯤꯡ, ꯒꯣꯔꯃꯦꯟꯒꯤ ꯑꯣꯏꯔꯣ, ꯂꯩꯉꯥꯛꯀꯤ ꯑꯣꯏꯔꯣ, ꯇꯧꯔꯤꯕ ꯐꯤꯕꯝꯁꯤꯗ ꯑꯗꯨꯝ ꯑꯩꯈꯣꯏꯅ ꯍꯦꯛꯇ ꯎꯕ ꯍꯥꯏꯇꯥꯔꯦ꯫ ꯎꯔꯤꯁꯤ ꯀꯔꯤꯅꯣ ꯍꯥꯏꯀꯥꯟꯗ ꯉꯁꯤ ꯑꯩꯈꯣꯏꯒꯤꯗꯃꯛꯇ ꯗꯤꯁꯦꯕꯤꯂꯤꯇꯤ ꯑꯣꯏꯔꯤꯕ ꯉꯁꯤ ꯂꯥꯛꯏꯕ ꯏꯅꯥꯎꯁꯤꯅ ꯍꯥꯏꯔꯒꯦ, ꯑꯩ ꯍꯥꯏꯖꯔꯒꯦꯀꯣ꯫ ꯏꯅꯥꯎꯁꯤꯅ ꯉꯁꯤ ꯀꯛꯆꯤꯡꯁꯤꯗ ꯂꯥꯛꯇꯅ ꯅꯠꯇ꯭ꯔꯒ ꯃꯅꯤꯄꯨꯔꯒꯤ ꯀꯥꯆꯤꯟ ꯀꯣꯌꯥꯒꯤ ꯂꯩꯔꯤꯕ ꯑꯈꯪ ꯑꯍꯩ ꯂꯩꯔꯕ ꯁꯛꯅꯥꯏꯔꯕ ꯃꯌꯥꯝ ꯑꯃ ꯎꯅꯔꯤ꯫ ꯃꯁꯤ ꯂꯩꯔꯤꯕ ꯗꯤꯁꯦꯕꯤꯂꯤꯇꯤ ꯑꯣꯏꯔꯤꯕꯁꯤꯡꯁꯤꯗ ꯁꯦ ꯔꯥꯖꯅꯤꯇꯤ ꯇꯧꯔꯤꯕ ꯀꯥꯡꯕꯨꯁꯤꯡꯁꯤꯗꯁꯨ ꯑꯩ ꯑꯄꯤꯜ ꯇꯧꯖꯅꯤꯡꯕꯗꯤ ꯀꯔꯤꯅꯣ ꯍꯥꯏꯀꯥꯟꯗ ꯚꯣꯠꯀꯤ ꯃꯇꯝꯗ ꯈꯛꯇꯪ ꯅꯤꯡꯁꯤꯡꯕ ꯍꯥꯏꯇꯥꯔꯦ, ꯏꯁꯦꯡ ꯁꯦꯡꯅ꯫ ꯑꯗꯣ ꯀꯩꯒꯨꯝꯕ ꯗꯤꯕꯂꯞꯃꯦꯟ ꯂꯥꯛꯄ, ꯒꯣꯔꯃꯦꯟꯅ ꯄꯤꯔꯤꯕ ꯐꯦꯁꯤꯂꯤꯇꯤ ꯃꯌꯥꯝ ꯑꯃꯁꯨ ꯂꯩ꯫ ꯃꯁꯤ ꯏꯅꯥꯎꯗ ꯐꯪꯉꯕ꯭ꯔꯥ? ꯐꯪꯉꯝꯃꯣꯏꯕ꯫ ꯄꯤꯁꯨ ꯄꯤꯔꯝꯃꯣꯏꯕ, ꯄꯤꯒꯦꯁꯨ ꯍꯥꯏꯔꯝꯃꯣꯏ꯫ ꯇꯧꯕꯇꯕꯨ ꯄꯤꯒꯗꯕ ꯄꯣꯠꯇꯨꯗꯤ ꯀꯗꯥꯏ ꯆꯠꯈ꯭ꯔꯒꯦꯕ? ꯑꯗꯨꯅ ꯚꯣꯠ ꯃꯇꯝꯗꯗ ꯅꯤꯡꯁꯤꯡꯕꯤꯕ ꯀꯣ꯫ ꯑꯗꯨꯅ ꯌꯥꯔꯤꯉꯩꯗꯤ ꯃꯁꯤ ꯄꯣꯠꯁꯤ ꯑꯩꯈꯣꯏꯒꯤ ꯁꯃꯥꯖꯗ ꯅꯠꯇ꯭ꯔꯒ ꯃꯥꯂꯦꯝꯗ ꯂꯩꯔꯤꯕ ꯃꯤꯌꯥꯝ ꯄꯨꯝꯅꯃꯛꯇ ꯑꯩꯅ ꯑꯄꯤꯜ ꯇꯧꯖꯅꯤꯡꯕꯗꯤ ꯗꯤꯁꯦꯕꯜꯁꯤꯡꯕꯨ ꯅꯨꯡꯁꯤꯕꯤꯕ ꯊꯃꯣꯏ, ꯑꯩꯈꯣꯏꯒꯤ ꯆꯤꯟꯕꯥꯟꯊꯣꯡꯒꯤ ꯅꯠꯇꯅ ꯊꯃꯣꯏꯒꯤ ꯑꯣꯏꯕ ꯋꯥꯈꯜꯂꯣꯟꯗꯨ ꯊꯝꯕꯤꯔꯀꯥꯟꯗ ꯑꯩꯈꯣꯏꯒꯤ ꯁꯃꯥꯖꯁꯤꯗ ꯃꯤꯔꯛ ꯇꯤꯟꯕ, ꯈꯨꯟꯗꯥ ꯂꯩꯇꯥꯕ, ꯆꯥꯎꯈꯠꯄ, ꯃꯤꯃꯥꯟꯅꯕ ꯁꯃꯥꯖ ꯑꯃ ꯄꯨꯊꯣꯔꯛꯅꯕ ꯍꯣꯠꯅꯕꯗ ꯒꯥꯔꯖꯤꯌꯟꯁꯤꯡꯒꯤ ꯑꯁꯨꯛꯀꯤ ꯃꯇꯤꯛ ꯔꯣꯜ ꯑꯃ ꯂꯧꯏ ꯍꯥꯏꯕꯁꯦ ꯑꯩꯅ ꯉꯁꯤꯒꯤ ꯑꯁꯤꯒꯨꯝꯂꯕ ꯕ꯭ꯂꯣꯒꯀꯤ ꯃꯇꯦꯡ ꯂꯧꯔꯀꯥꯟꯗ ꯑꯩꯈꯣꯏ ꯏꯟꯗꯤꯌꯥ ꯂꯩꯉꯥꯛ ꯑꯣꯏꯁꯤꯔꯥ, ꯑꯩꯈꯣꯏꯒꯤ ꯃꯅꯤꯄꯨꯔ ꯂꯩꯉꯥꯛ ꯑꯣꯏꯁꯤꯔꯥ, ꯑꯁꯥꯝ ꯂꯩꯉꯥꯛ ꯑꯣꯏꯁꯤꯔꯥ, ꯂꯩꯉꯥꯛ ꯈꯨꯗꯤꯡꯃꯛꯇ ꯑꯩꯅ ꯑꯄꯤꯜ ꯇꯧꯖꯅꯤꯡꯉꯤ꯫ ꯑꯗꯨꯅꯅꯦ ꯃꯌꯥꯝꯅꯗꯤ ꯍꯥꯏꯀꯣ, "ꯍꯤꯟꯗꯤ ꯀꯔꯤꯒꯤ ꯍꯥꯏꯕꯤꯔꯤꯅꯣ?" ꯑꯩꯅ ꯑꯁꯥꯝꯗ ꯄꯣꯛꯂꯛꯄ ꯆꯥꯎꯕ, ꯑꯗꯨꯒ ꯏꯆꯤꯟ ꯏꯅꯥꯎ, ꯑꯩꯒꯤ ꯐ꯭ꯔꯦꯟ ꯁꯥꯔꯀꯜ ꯑꯦꯕ꯭ꯔꯤꯁꯦ ꯂꯣꯏꯅꯃꯛ ꯑꯇꯣꯞꯄ ꯀꯥꯁ ꯉꯥꯛꯇꯅꯦꯕ꯫ ꯃꯣꯏꯅ ꯑꯩꯕꯨ ꯁꯞꯄꯣꯔꯠ ꯇꯧꯔꯛꯄꯗꯒꯤ ꯑꯩ ꯌꯨꯇ꯭ꯌꯨꯕ ꯄ꯭ꯂꯦꯠꯐꯣꯝꯗꯁꯨ ꯍꯥꯟꯅ ꯁꯕꯁꯀ꯭ꯔꯥꯏꯕꯔ 0ꯗꯒꯤ ꯍꯧꯔꯤꯅꯦꯕ ꯑꯩꯁꯦꯀꯣ꯫ ꯑꯗꯨ 100, 200 ꯁꯨꯕꯗꯨ ꯐꯥꯎ ꯃꯣꯏꯒꯤ ꯉꯥꯛꯇꯅꯦꯕꯀꯣ ꯃꯇꯦꯡ, ꯑꯩꯒꯤ ꯑꯦꯕ꯭ꯔꯤꯊꯤꯡꯗ꯫ ꯑꯗꯨꯅ ꯃꯣꯏꯅꯁꯨ ꯚꯥꯞ ꯇꯥꯅꯕ, ꯑꯗꯨꯒ ꯃꯈꯣꯏꯅꯁꯨ ꯈꯪꯖꯅꯤꯡꯕ, ꯃꯈꯣꯏꯒꯤ ꯂꯣꯏꯅꯃꯛꯀꯤ ꯈꯜꯂꯦꯕ ꯑꯩꯗꯤ꯫ ꯑꯗꯨꯒ ꯗꯤꯖꯦꯕꯜꯁꯨ ꯏꯟꯗꯤꯌꯥ ꯄꯨꯝꯕꯗ ꯂꯩꯔꯝꯗꯣꯏꯅꯦꯕ, ꯑꯣꯟꯂꯤ ꯑꯩꯈꯣꯏ ꯃꯩꯇꯩꯗ ꯈꯛꯇ ꯂꯩꯔꯝꯗꯣꯏ ꯅꯠꯇꯦꯕ꯫ ꯑꯗꯨꯅ ꯑꯩꯒꯤ ꯆꯦꯅꯦꯜꯒꯤ ꯒꯣꯜꯁꯤꯗꯤ ꯈꯔ ꯇꯣꯉꯥꯜꯂꯦꯕ꯫ ꯑꯩ ꯑꯣꯟꯂꯤ ꯏꯁꯥꯒꯤ ꯅꯠꯇꯦ, ꯂꯣꯏꯅꯃꯛꯀꯤ ꯈꯜꯂꯛꯇꯣꯏꯅꯦꯕ ꯑꯩꯗꯤꯀꯣ꯫ ꯑꯗꯨꯅ ꯑꯩꯒꯤ ꯁꯕꯁꯀ꯭ꯔꯥꯏꯕꯔꯁꯦ ꯑꯇꯣꯞꯄ ꯃꯐꯝꯗꯁꯨ ꯊꯦꯡꯅꯔꯛꯄ, ꯑꯇꯣꯞꯄ ꯏꯆꯤꯟ ꯏꯅꯥꯎꯁꯤꯡ ꯗꯤꯖꯦꯕꯜꯁꯤꯡꯅꯁꯨ ꯃꯇꯦꯡ ꯄꯥꯡꯕ, ꯑꯩꯈꯣꯏꯗꯒꯤ ꯃꯣꯏꯗꯒꯤ ꯂꯣꯏꯅꯃꯛ ꯄꯨꯟꯅ ꯍꯤꯡꯃꯤꯟꯅꯁꯤ ꯍꯥꯏꯒꯨꯝꯕ ꯑꯗꯨꯒꯨꯝꯕ ꯋꯥꯈꯜ ꯑꯃ ꯈꯟꯕꯒꯤꯅꯦꯕ꯫ ꯑꯗꯨꯅ ꯀꯔꯤꯝꯇ ꯂꯥꯟꯅ ꯈꯟꯕꯤꯒꯅꯨꯕ ꯃꯌꯥꯝꯅꯀꯣ꯫ ꯑꯩꯅ ꯃꯄꯥꯟꯗ ꯂꯩꯔꯛꯄꯅꯤꯅ ꯍꯧꯖꯤꯛꯇꯤ ꯑꯃꯨꯛ ꯈꯔꯅꯤ ꯈꯛꯇꯅꯤ, ꯑꯗꯨꯝ ꯆꯪꯈ꯭ꯔꯅꯤ ꯑꯥꯗ꯫ ꯁꯞꯄꯣꯔꯠꯇꯤ ꯃꯣꯏꯅ ꯑꯩꯕꯨ ꯅꯪꯕꯤꯗꯣꯏꯅꯤ, ꯃꯣꯏꯅ ꯑꯩꯕꯨ ꯀꯌꯥꯝ ꯅꯨꯡꯁꯤ꯫ ꯑꯗꯨꯅ ꯂꯣꯏ ꯌꯥꯅꯅꯕ ꯆꯠꯄꯒꯤꯗꯃꯛꯇꯅ ꯑꯩꯅ ꯃꯔꯛ ꯃꯔꯛꯇ ꯍꯥꯞꯆꯕꯅꯦꯕ, ꯃꯣꯏꯁꯨ ꯈꯪꯕꯤꯅꯕ ꯍꯥꯏꯅ ꯁꯥꯔꯒ ꯏꯆꯟꯒꯤ ꯋꯥꯈꯜꯂꯣꯟꯁꯦ꯫ ꯑꯗꯨꯅꯦꯕ ꯑꯩꯅ ꯇꯝꯅꯤꯡꯉꯤꯁꯦ꯫ ꯍꯧꯖꯤꯛ ꯁꯥꯔꯅ ꯍꯥꯏꯖꯈꯤꯕꯗꯨꯅꯤꯀꯣ꯫ अभी जो सर ने बताया कि जिसका भी डिसेबिलिटी अपना मतलब सन हो या डॉटर है, तो पेरेंट्स का भी बहुत बड़ा रोल होता है, क्योंकि पेरेंट्स सपोर्ट बहुत ही मतलब बड़ा रोल करता है। तो पेरेंट्स का सपोर्ट होने से बच्चों का माइंड भी बहुत ही अच्छा होता है और सभी के साथ भी अच्छा होता है। तो गार्जियन का सपोर्ट होना बहुत ज़रूरी है। तो अभी जो आप देख रहे हैं सिस्टर, वो पहले ऐसे नहीं था। तो उसका मम्मी सुंदरी जी, आंटी जी और अंकल, सभी का सपोर्ट और प्यार से आज वो थोड़ा अपग्रेड हो चुका है, पहले के जैसा नहीं है। ꯃꯌꯥꯝ ꯑꯃ ꯑꯞꯒ꯭ꯔꯦꯗ ꯑꯣꯏꯌꯦꯕ ꯏꯆꯟꯁꯦ꯫ ꯏꯆꯟ ꯍꯥꯟꯅ ꯁꯨꯃꯥꯏꯅ ꯇꯧꯔꯝꯗꯦ ꯍꯥꯏꯕ꯫ ꯑꯗꯨꯒ ꯏꯆꯟ ꯑꯩꯒꯤ ꯕ꯭ꯂꯣꯛꯇ ꯑꯅꯤꯔꯛ ꯌꯥꯎꯔꯛꯄꯗꯨꯗꯤ ꯏꯆꯟꯗꯨꯁꯨ ꯑꯃꯨꯛ ꯍꯦꯟꯅ ꯐꯦꯁ ꯇꯧꯅꯤꯡꯉꯛꯄ ꯀꯣꯟꯐꯤꯗꯦꯟꯁ ꯑꯃꯁꯨ ꯌꯥꯎꯔꯝꯒꯅꯤ ꯍꯥꯏꯅ ꯈꯜꯂꯤ, ꯅꯠꯇ꯭ꯔꯥ? ꯏꯀꯥꯏ ꯏꯀꯤ ꯍꯨꯟꯗꯣꯛꯄ ꯀꯔꯤꯝ ꯀꯥꯏꯗꯦ꯫ ꯑꯩꯈꯣꯏ ꯍꯩꯅ ꯆꯠꯀꯦꯔꯥ, ꯆꯦꯞꯄ ꯆꯠꯀꯦꯔꯥ, ꯀꯔꯤꯝ ꯀꯥꯏꯗꯦ ꯁꯤꯅꯦ ꯑꯩꯅ ꯍꯥꯏꯁꯦ꯫ हम लोग थोड़ा ऐसे ऐसे चलने से भी कोई दिक्कत नहीं है, क्या फर्क पड़ता है? हम लोग चल तो रहे हैं ना, मम्मी को पकड़ के चलो या किसी के साथ भी चलो, ꯁꯞꯄꯣꯔꯠ ꯑꯃꯗꯤ ꯑꯗꯨꯝ ꯊꯣꯛꯀꯅꯤꯕ ꯑꯩꯈꯣꯏꯒꯤ꯫ ꯑꯗꯨꯅꯤ ꯑꯩꯅ ꯍꯥꯏꯖꯅꯤꯡꯉꯤꯁꯦ꯫ ꯑꯩꯒꯤ ꯆꯠꯅꯕ ꯑꯣꯞꯁꯟ ꯑꯃꯗꯤ ꯑꯗꯨꯝ ꯊꯣꯛꯀꯅꯤꯕ꯫ ꯍꯧꯖꯤꯛ ꯆꯩ ꯑꯃ ꯄꯥꯏꯈ꯭ꯔꯒ ꯑꯣꯏꯔꯁꯨ ꯀꯀꯥ ꯑꯇꯩꯁꯨ ꯑꯦꯛꯁꯄꯥꯔꯠ ꯑꯣꯏꯅ ꯆꯠꯈꯤꯅꯤꯕ ꯅꯠꯇ꯭ꯔꯥ? ꯑꯗꯨꯅ ꯑꯣꯞꯁꯟ ꯑꯗꯨꯝ ꯊꯣꯛꯀꯅꯤꯕ꯫ ꯈꯨꯝꯖꯤꯜꯂꯒ ꯐꯃꯨꯡꯗ ꯂꯩꯕꯤꯒꯅꯨꯕꯀꯣ꯫ ꯑꯗꯨꯅ ꯑꯩꯈꯣꯏ ꯉꯁꯤ ꯋꯥꯔꯤ ꯃꯌꯥꯝꯁꯨ ꯁꯤꯌꯥꯔ ꯇꯧꯔꯦ꯫ ꯌꯥꯝꯅ ꯑꯩ ꯁꯥꯡꯊꯔꯣꯏ ꯕ꯭ꯂꯣꯛ ꯅꯠꯇ꯭ꯔꯗꯤ ꯃꯌꯥꯝꯅ ꯌꯥꯝ ꯁꯥꯡꯉꯦꯁꯨ ꯈꯟꯕꯤꯒꯅꯤ꯫ ꯑꯗꯨꯑꯣꯏꯁꯨ ꯑꯩꯅ ꯅꯩꯅꯔꯤꯕ ꯇꯣꯄꯤꯛꯁꯤꯗꯤ ꯅꯩꯗ꯭ꯔꯕ ꯌꯥꯗ꯭ꯔꯕ ꯇꯣꯄꯤꯛꯅꯤ꯫ ꯃꯊꯪ ꯃꯊꯪ ꯑꯗꯨꯝ ꯑꯩꯒꯤ ꯕ꯭ꯂꯣꯛꯇꯗꯤ ꯅꯨꯡꯉꯥꯏꯕ, ꯍꯔꯥꯎꯕ ꯂꯣꯏꯅꯃꯛ ꯊꯦꯡꯅꯒꯅꯤ꯫ ꯑꯩꯅ ꯀꯣꯏꯕ ꯈꯣꯠꯄ ꯑꯐꯕ ꯃꯤ ꯊꯦꯡꯅꯩꯗꯨꯅ ꯗꯤꯁꯦꯕꯜ ꯑꯣꯏꯕ ꯏꯆꯤꯟ ꯏꯅꯥꯎꯁꯤꯡꯁꯦ ꯃꯣꯏꯁꯨ ꯕ꯭ꯂꯣꯛ ꯁꯦꯝꯒꯠꯂꯣ, ꯃꯣꯏꯁꯨ ꯌꯨꯇ꯭ꯌꯨꯕ ꯍꯥꯡꯉꯣ, ꯋꯥꯈꯜ ꯅꯨꯡꯉꯥꯏꯅ ꯂꯣꯏꯅ ꯇꯧꯃꯤꯟꯅꯁꯤ ꯍꯥꯏꯅ ꯑꯗꯨꯝꯕ ꯒꯣꯜ ꯈꯔ ꯄꯤꯅꯤꯡꯕꯅꯦꯕ ꯑꯩꯅ ꯄꯤꯅꯤꯡꯕꯁꯦꯀꯣ꯫ ꯑꯗꯣ ꯏꯆꯟꯅ ꯉꯁꯤ ꯍꯤꯟꯖꯥꯡꯒ ꯍꯥꯎꯅ ꯊꯣꯡꯉꯒ ꯑꯩꯈꯣꯏ ꯆꯥꯕ ꯊꯛꯄꯁꯨ ꯂꯣꯏ ꯁꯤꯌꯥꯔ ꯇꯧꯔꯛꯇꯣꯏꯅꯦ꯫ ꯑꯗꯨꯒ ꯃꯈꯥ ꯃꯈꯥ ꯇꯥꯕ ꯑꯗꯨꯝ ꯕ꯭ꯂꯣꯛꯇ ꯌꯦꯡꯃꯤꯟꯅꯁꯤꯀꯣ꯫ ꯑꯗꯨꯅꯦ, ꯑꯗꯨꯅ ꯑꯩ ꯂꯥꯛꯏꯅꯦ꯫ ꯑꯗꯨꯒ ꯑꯩꯉꯣꯟꯗ ꯀꯔꯤꯝꯇ ꯂꯩꯇꯦ꯫ ꯑꯩ ꯍꯥꯟꯅꯗꯩꯁꯨ ꯑꯁꯤ ꯋꯥꯈꯜꯂꯣꯟꯁꯦ ꯄꯨꯕꯒꯤꯅꯤꯀꯣ, ꯅꯠꯇ꯭ꯔꯗꯤ ꯑꯩꯒꯤ ꯀꯦꯔꯦꯛꯇꯔꯁꯦ ꯑꯗꯨꯝ ꯁꯣ ꯑꯣꯏꯗꯣꯏꯅꯦ꯫ ꯑꯩꯅ ꯗꯤꯁꯦꯕꯜ ꯑꯣꯏꯔꯦ ꯍꯥꯏꯅ ꯄꯨꯛꯅꯤꯡ ꯅꯧꯊꯣꯛꯄ ꯅꯠꯇꯦꯀꯣ꯫ ꯍꯦꯟꯅ ꯅꯧꯊꯣꯛꯄꯅꯦ꯫ ꯕꯠ ꯑꯩ ꯗꯤꯖꯦꯕꯜ ꯎꯕ ꯀꯥꯟꯗ ꯍꯥꯟꯅꯗꯩꯅ ꯅꯨꯡꯉꯥꯏꯇꯕ ꯄꯣꯛꯏ꯫ ꯑꯗꯨꯒꯨꯝꯕ ꯑꯩ ꯐꯤꯂꯤꯡꯁꯇ ꯂꯩ꯫ ꯑꯗꯨꯅꯁꯨ ꯍꯦꯜꯂꯦ꯫ ꯑꯗꯨꯒ ꯑꯩꯅꯁꯨ ꯑꯃꯨꯛꯀ ꯗꯤꯖꯦꯕꯜ ꯑꯣꯏꯁꯤꯜꯂꯨꯕꯒ ꯑꯃꯨꯛ ꯍꯦꯟꯅ ꯍꯦꯟꯕꯅꯦꯀꯣ꯫ मैं पहले से जो मेरा कैरेक्टर है, उसी को फॉलो कर रहा हूँ। ये नहीं कि 2 साल में मैं डिसेबल हो गया, इसलिए डिसेबल सभी को प्यार कर रहा हूँ। पहले से ही था मेरे मन में, इसलिए वो अब शो ऑफ हो रहा है, क्योंकि मैं भी डिसेबल कैटेगरी में आ गया हूँ। तो इसलिए मुझे कुछ भेदभाव नहीं है। ꯏꯆꯟ ꯈꯣꯡꯅ ꯐꯖꯅ ꯆꯠꯀꯦꯔꯥ ꯆꯠꯂꯣꯏꯒꯦꯔꯥ, ꯅꯨꯡꯁꯤ꯫ ꯑꯗꯨꯒ ꯃꯌꯥꯝ ꯂꯣꯏꯅ ꯑꯩꯗꯤ ꯑꯉꯝꯕ ꯂꯣꯏ ꯁꯞꯄꯣꯔꯠ ꯇꯧꯒꯅꯤ ꯃꯊꯪ ꯃꯊꯪ ꯇꯥꯕ꯫ ꯑꯗꯨꯒꯨꯝꯕ ꯑꯩꯉꯣꯟꯗ ꯀꯔꯤꯝꯇ ꯂꯩꯇꯦ꯫ मेरे मन में उस जैसा टाइप का कुछ नहीं है। आप अच्छा से चल पाओ या ना चल पाओ, काका ꯃꯤꯠ ꯎꯒꯦꯔꯥ ꯎꯔꯣꯏꯒꯦꯔꯥ, अंकल आँख से अच्छे से देख पाए कि ना पाए, आज बैठ के हम लोग अच्छे से बात तो कर रहे हैं ना। ꯐꯖꯅ ꯐꯝꯃꯒ ꯑꯩꯈꯣꯏ ꯋꯥꯔꯤꯗꯤ ꯅꯨꯡꯉꯥꯏꯅ ꯁꯥꯟꯅꯕ ꯐꯪꯉꯤꯕ ꯅꯠꯇ꯭ꯔꯥ? ꯁꯤꯗꯩ ꯍꯦꯟꯅ ꯀꯌꯥꯝ ꯇꯥꯡꯖꯗꯣꯏꯅꯣ? ꯃꯥꯅꯦ, ꯃꯥꯅꯦ꯫ ꯌꯥꯝ ꯇꯥꯡꯈ꯭ꯔ ꯄꯣꯠꯅꯤ ꯑꯩꯈꯣꯏꯅ ꯐꯪꯉꯤꯁꯦ꯫ ꯑꯗꯨꯅ ꯌꯥꯝ ꯇꯥꯡꯕ ꯃꯤꯀꯨꯞꯅꯤ꯫ ꯑꯩꯈꯣꯏ ꯐꯖꯅꯁꯨ ꯆꯥꯛ ꯆꯥꯃꯤꯟꯅꯒꯅꯤ꯫ ꯑꯗꯨ ꯃꯇꯨꯡꯗ ꯃꯈꯥ ꯇꯥꯕ ꯑꯗꯨꯝ ꯁꯤꯌꯥꯔ ꯇꯧꯖꯔꯛꯑꯒꯦ꯫ ꯑꯩꯒꯤ ꯅꯨꯡꯁꯤꯔꯕ ꯀꯦꯃꯦꯔꯥꯃꯦꯟ ꯅꯥꯎꯆꯥ ꯂꯩꯔꯦ, ꯑꯗꯨꯝ ꯅꯝꯕꯤꯔꯛꯑꯅꯤ ꯃꯌꯥꯝ꯫ ꯊꯦꯡꯅꯔꯦ꯫ ꯅꯦꯅꯦꯁꯦ ꯃꯥꯁꯨ ꯑꯩꯈꯣꯏ ꯆꯞ ꯃꯥꯟꯅꯔꯦ ꯍꯥꯏꯕ ꯇꯥꯔꯦ, ꯀꯦꯇꯦꯒꯣꯔꯤ꯫ ꯑꯗꯨ ꯅꯦꯅꯦꯁꯨ ꯗꯤꯁꯦꯕꯜ ꯑꯣꯏ꯫ ꯑꯗꯨ ꯅꯦꯅꯦꯕꯨ ꯊꯦꯡꯅꯕꯁꯨ ꯌꯥꯝ ꯅꯨꯡꯉꯥꯏ꯫ एक आंटी से भी मुलाकात हो गया है, तो बहुत ही अच्छा लग रहा है मुझे। तो मैं कुछ शेयर करना चाहता हूँ आंटी के बारे में भी, तो वही बात मैं आपको शेयर करूँगा, ठीक है? ꯑꯗꯣ ꯅꯦꯅꯦ, ꯅꯦꯅꯦꯒꯤ ꯆꯍꯤ ꯀꯌꯥ ꯁꯨꯕꯤꯒꯦ ꯍꯧꯖꯤꯛ ꯑꯦꯛꯖꯦꯛꯁꯦ? ꯅꯦꯅꯦ ꯆꯍꯤꯁꯦ 50 ꯁꯨꯔꯦ꯫ 50 ꯁꯨꯔꯦꯀꯣ? ꯑꯣ, ꯑꯗꯨꯒ ꯍꯥꯏꯕꯗꯤ ꯅꯦꯅꯦꯒꯤ ꯃꯤꯡꯁꯦ ꯀꯔꯤ ꯀꯧꯕꯤ? ꯏꯟꯗꯤꯔꯥ ꯀꯧꯋꯦ꯫ ꯏꯟꯗꯤꯔꯥ ꯀꯧꯏꯀꯣ? ꯑꯗꯨ ꯅꯦꯅꯦ, ꯁꯨꯃꯥꯏꯅ ꯗꯤꯁꯦꯕꯜ ꯑꯣꯏꯕꯁꯦ ꯀꯌꯥꯝ ꯀꯨꯏꯔꯦ ꯅꯦꯅꯦꯅ ꯑꯣꯏꯕꯤꯔꯛꯏꯁꯦ? ꯑꯩꯅ ꯑꯣꯏꯔꯛꯏꯁꯤ ꯆꯍꯤ 3, ꯍꯣꯏ, 3ꯗꯒꯤ ꯑꯣꯏꯔꯦ꯫ 3 ꯌꯔꯁꯇꯒꯤꯀꯣ? ꯑꯠꯆꯥ, ꯑꯠꯆꯥ꯫ ꯑꯗꯨ ꯑꯣꯏꯗꯤ ꯆꯍꯤ 3 ꯃꯇꯨꯡꯗ ꯗꯤꯁꯦꯕꯜꯁꯦ ꯑꯣꯏꯔꯛꯄꯅꯦꯕꯀꯣ? ꯆꯍꯤ 3 ꯐꯥꯎꯗꯤ ꯐꯔꯝꯕ꯭ꯔꯥ ꯑꯗꯨꯝ? ꯆꯍꯤ 3 ꯐꯥꯎꯗꯤ ꯑꯗꯨꯝ ꯐꯔꯝꯃꯤ꯫ ꯐꯔꯝꯃꯤ ꯍꯥꯏꯀꯣ? ꯂꯝꯕꯣꯏꯕꯝ ꯂꯥꯛꯄ꯫ ꯂꯝꯕꯣꯏꯕ, ꯆꯤꯡꯈꯥꯏꯕ ꯂꯝꯕꯣꯏꯕꯝ ꯂꯥꯛꯄ꯫ ꯆꯤꯡꯈꯥꯏꯕ ꯂꯝꯕꯣꯏꯕꯝ ꯂꯥꯛꯄꯗꯨꯗ ꯃꯌꯥꯝꯁꯨ ꯏꯟꯅꯩ, ꯑꯩꯁꯨ ꯏꯟꯅꯔꯨꯕ꯫ ꯑꯩꯁꯨ ꯏꯟꯅꯔꯨꯕꯗꯒꯤ ꯁꯣꯔꯣꯛꯇ ꯃꯥꯝꯕꯣꯕ ꯒꯥꯔꯤ ꯂꯥꯛꯄ꯫ ꯃꯥꯝꯕꯣꯕ ꯒꯥꯔꯤ ꯂꯥꯛꯄꯗꯨꯅ ꯒꯥꯔꯤꯗꯨꯅ ꯊꯣꯝꯖꯤꯜꯂꯝꯃꯕ꯫ ꯑꯣꯍꯣ꯫ ꯊꯣꯝꯖꯤꯜꯂꯝꯕꯗ ꯅꯥꯀꯟꯁꯤꯃꯗꯤ ꯄꯨꯔꯥ ꯌꯥꯗ꯭ꯔꯕ꯫ ꯑꯣ꯫ अच्छा, अच्छा, अच्छा। जब 3 साल के थे आंटी, तब घर में एक तो बेगर, तो घर में पहले बेगर बहुत सारे आते हैं ना, तो उसी के साथ खेलते खेलते आंटी जी जब 3 साल के थे, तब रोड क्रॉस करते चला गया, तब एक कार से टक्कर मार के एक्सीडेंट होके, तो आंटी जी 3 इयर्स, जब से 3 इयर्स में थे, तब एक्सीडेंट होके आंटी का ऐसा हालत हुआ। लेकिन बाय बोर्न, बाय बर्थ ऐसा नहीं था आंटी। ꯏꯆꯦ, ꯑꯟꯇꯤꯁꯦ, ꯅꯦꯅꯦꯁꯦ ꯄꯣꯛꯄꯗꯒꯤ ꯁꯨꯡꯑꯣꯏ ꯑꯣꯏꯗꯦꯕ ꯁꯨꯃꯥꯏꯅꯀꯣ꯫ ꯑꯗꯨꯒ 3 ꯌꯔꯁ ꯑꯣꯏꯔꯛꯄ ꯀꯥꯟꯗ ꯍꯧꯖꯤꯛꯀꯤ ꯆꯦꯡꯅꯤꯕꯤꯁꯦ ꯑꯩꯈꯣꯏꯒꯤ, ꯅꯠꯇ꯭ꯔꯥꯀꯣ? ꯆꯦꯡꯅꯤꯕꯤ ꯂꯥꯛꯄꯗ ꯁꯥꯟꯅꯕꯣꯏ ꯀꯩꯕꯣꯏ ꯏꯟꯅꯔꯨꯕꯗ ꯒꯥꯔꯤꯅ ꯊꯣꯝꯕꯗꯒꯤ ꯑꯣꯏꯈꯤꯕꯅꯦꯕꯀꯣ꯫ ꯑꯗꯨ ꯑꯣꯏꯈ꯭ꯔ ꯃꯇꯨꯡꯗ ꯌꯦꯠ ꯊꯪꯕ ꯅꯥꯀꯟꯁꯤꯃ ꯄꯨꯂꯞ ꯑꯣꯏꯔꯦ꯫ ꯑꯣ, ꯌꯦꯠ ꯊꯪꯕ ꯅꯥꯀꯟꯁꯦ ꯍꯧꯖꯤꯛ ꯑꯣꯏꯔꯤꯁꯦ ꯆꯤꯡꯁꯤꯟꯕ꯭ꯔꯥ? ꯅꯦꯅꯦꯒꯤ ꯈꯨꯠꯁꯦ ꯆꯤꯡꯕ꯫ ꯆꯤꯡꯁꯤꯟꯕꯀꯣ꯫ ꯑꯗꯨꯝ ꯍꯦꯟꯁꯦꯛ ꯀꯩꯀꯥꯗꯤ ꯇꯧ ꯉꯝꯕ꯭ꯔꯥ? ꯉꯝꯃꯤꯀꯣ꯫ ꯑꯗꯨꯒ ꯈꯔ, ꯍꯥꯏꯗꯤ ꯌꯥꯝ ꯃꯄꯥꯡꯒꯜ ꯄꯤ ꯉꯝꯗꯕꯀꯣ꯫ ꯃꯥꯅ ꯄꯥꯏꯈ꯭ꯔꯗꯤ ꯄꯥꯛꯅ ꯊꯥꯗꯣꯛꯇꯕꯅꯦ꯫ ꯑꯗꯨꯒ ꯈꯣꯡ ꯅꯥꯟꯊꯣꯛ ꯌꯥꯗꯕ꯫ ꯈꯣꯡ ꯁꯣꯝ ꯁꯥꯏꯠꯀꯤꯗꯤ ꯀꯩꯝ ꯇꯧꯗꯦꯕꯀꯣ꯫ ꯇꯧꯗꯦ꯫ ꯑꯗꯨꯒ ꯁꯣꯝꯒꯤ, ꯔꯥꯏꯠ ꯉꯥꯛꯇ꯫ ꯑꯣ, ꯑꯣ, ꯑꯣ꯫ ꯑꯠꯆꯥ, ꯑꯠꯆꯥ꯫ ꯑꯗꯩꯗꯤ ꯀꯃꯥꯏꯅ ꯇꯧꯔꯦ ꯅꯦꯅꯦ, ꯆꯍꯤ 3 ꯐꯥꯔ ꯃꯇꯨꯡꯗ? ꯇꯨꯝꯃꯒ꯫ ꯁꯨꯝ ꯄꯥꯏꯁꯤꯟꯈꯤꯕꯗꯒꯤ ꯊꯥꯗꯣꯛ ꯉꯝꯃꯛꯇꯦ꯫ ꯁꯤ ꯆꯨꯝꯅ ꯇꯞꯅ ꯇꯞꯅ ꯁꯨꯝ ꯇꯧꯔꯛꯄ꯫ ꯑꯣ꯫ ꯇꯞ ꯇꯞꯅ ꯁꯨꯝ ꯇꯧꯔꯛꯄ꯫ ꯑꯦꯛꯁꯔꯁꯥꯏꯁ ꯇꯧꯕꯤꯕ꯭ꯔꯣ ꯍꯧꯖꯤꯛꯁꯦ ꯅꯦꯅꯦ, ꯑꯗꯨꯒꯨꯝꯕꯩꯗꯤ? ꯁꯤꯔꯣ? ꯆꯥꯛꯈꯨꯝꯗ ꯇꯧꯋꯤ꯫ ꯆꯥꯛꯈꯨꯝꯗ ꯇꯧꯋꯤ꯫ ꯑꯗꯨꯅ ꯆꯥꯎꯔꯛꯄꯁꯤꯗ ꯀꯔꯤ ꯀꯔꯤꯗꯤ ꯀꯩꯅꯣ ꯇꯧꯔꯛꯄ, ꯑꯩꯈꯣꯏꯒꯤ ꯐꯦꯃꯤꯂꯤꯒꯤ ꯑꯣꯏꯕ ꯃꯇꯦꯡ, ꯅꯪ ꯂꯥꯏꯔꯤꯛ ꯂꯥꯏꯁꯨ ꯇꯝꯕ ꯈꯣꯠꯄ, ꯑꯗꯒꯤ ꯀꯔꯤ ꯀꯔꯤ ꯃꯇꯦꯡ ꯐꯦꯃꯤꯂꯤꯒꯤ ꯏꯆꯤꯜ ꯏꯅꯥꯎꯁꯤꯡꯒꯤ ꯅꯪꯅ ꯌꯣꯛꯂꯛꯄ ꯃꯌꯥꯝꯗꯣ ꯀꯃꯥꯏꯅ ꯇꯧꯔꯛꯀꯦꯕ? ꯑꯗꯨꯗꯤ ꯑꯩ ꯀ꯭ꯂꯥꯁ 3 ꯐꯥꯎ ꯇꯝꯃꯝꯃꯤ꯫ 3 ꯐꯥꯎ ꯇꯝꯃꯝꯃꯤ꯫ ꯈꯨꯠ ꯑꯣꯏꯁꯤꯅ ꯐꯖꯅ ꯏꯔꯛꯏ꯫ ꯑꯣ꯫ ꯏꯕꯗꯨ ꯈꯨꯠ ꯑꯃꯁꯤ ꯁꯣꯟꯅꯤꯅ ꯑꯃꯁꯤ ꯄꯥꯡꯒꯜꯗꯣ ꯑꯃꯁꯤꯗ ꯄꯨꯂꯞ ꯌꯥꯎꯔꯦ꯫ ꯑꯣ꯫ ꯌꯥꯎꯗꯣ ꯌꯥꯎꯋꯦ, ꯑꯗꯨꯅ ꯆꯞ ꯃꯥꯟꯅꯩ꯫ ꯁꯤꯁꯨ ꯏꯄꯪ ꯄꯪꯁꯤꯜꯂꯦꯕ꯫ ꯑꯣ꯫ ꯏꯄꯪ ꯄꯪꯁꯤꯜꯂꯕꯅꯤꯅ ꯁꯨꯝ ꯄꯔꯤꯈꯥꯗꯣ ꯊꯥꯕ ꯉꯝꯃꯛꯇꯦ꯫ ꯉꯝꯃꯛꯇꯗꯩ ꯄꯤꯁꯤ ꯇꯠ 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 ꯇꯥꯏ꯫ ꯑꯣ꯫ ꯉꯝꯃꯛꯇꯗꯩ ꯑꯩꯗꯤ ꯑꯗꯨꯝ ꯇꯣꯛꯑꯦ꯫ ꯑꯣ꯫ ꯂꯥꯏꯔꯤꯛ ꯇꯝꯕ ꯑꯗꯨꯝ ꯇꯣꯛꯑꯦ ꯑꯩ꯫ ꯄ꯭ꯔꯣꯕ꯭ꯂꯦꯝꯗꯨꯅꯀꯣ꯫ ꯄ꯭ꯔꯣꯕ꯭ꯂꯦꯝꯗꯨꯅ ꯄꯔꯤꯈꯥ ꯊꯥꯕꯁꯨ ꯉꯝꯃꯛꯇ꯭ꯔꯦ, ꯂꯥꯏꯔꯤꯛꯁꯨ ꯄꯥꯕ ꯉꯝꯃꯛꯇ꯭ꯔꯦ꯫ ꯈꯪꯖꯤꯜꯂꯛꯇ꯭ꯔꯦꯕ, ꯀꯣꯛꯁꯤꯁꯨ ꯑꯝꯇ ꯌꯥꯔꯛꯇ꯭ꯔꯦꯕ꯫ ꯑꯗꯨꯅ ꯑꯩ ꯅꯥ ꯈꯣꯡꯈꯩꯗꯨ ꯁꯣꯜꯂꯛꯄ꯫ ꯅꯥ ꯈꯣꯡꯈꯩꯗꯨ ꯁꯣꯜꯂꯛꯄ꯫ ꯑꯗꯨꯅꯦ꯫ ꯑꯗꯣ ꯅꯦꯅꯦꯒꯤ ꯃꯤꯡꯁꯦ ꯑꯝꯇꯪꯒ ꯀꯩ ꯍꯥꯏꯕ? ꯏꯟꯗꯤꯔꯥ꯫ ꯏꯟꯗꯤꯔꯥꯕꯀꯣ꯫ ꯑꯗꯣꯅꯤ ꯑꯩꯈꯣꯏ ꯅꯦꯅꯦ ꯏꯟꯗꯤꯔꯥꯒ ꯋꯥꯔꯤ ꯁꯥꯟꯅꯔꯒ ꯌꯥꯝ ꯊꯤ ꯅꯨꯡꯉꯥꯏꯔꯦ꯫ ꯑꯗꯣ ꯅꯦꯅꯦꯗꯤ ꯌꯦꯡꯉꯨ, ꯆꯍꯤ 3ꯗꯒꯤꯅ ꯍꯧꯖꯤꯛ ꯐꯥꯎ ꯁ꯭ꯇ꯭ꯔꯒꯜ ꯇꯧꯔꯤꯅꯤ, 50 ꯌꯔꯁ ꯁꯨꯔꯦ꯫ ꯑꯗꯨꯐꯥꯎꯗ ꯅꯦꯅꯦ ꯂꯣꯏ ꯇꯧꯕ ꯉꯝꯃꯤ, ꯂꯣꯏ ꯁꯨꯕ ꯉꯝꯃꯤ, ꯑꯗꯨꯒ ꯍꯔꯥꯎꯅ ꯂꯩ꯫ ꯃꯗꯨꯅ ꯑꯩꯈꯣꯏ ꯑꯇꯩꯁꯨ ꯂꯩꯔꯤꯕ ꯗꯤꯖꯦꯕꯜꯁꯤꯡꯒꯤꯁꯨ ꯑꯩꯈꯣꯏ ꯅꯦꯅꯦ, ꯏꯆꯟ, ꯑꯗꯨꯒ ꯑꯩꯈꯣꯏ ꯑꯣꯖꯥ ꯊꯦꯡꯅꯕꯁꯦ ꯁꯣꯏꯗꯅ ꯃꯌꯥꯝ ꯄꯨꯛꯅꯤꯡ ꯍꯔꯥꯎꯔꯝꯒꯅꯤ ꯍꯥꯏꯅ ꯈꯜꯂꯤ꯫ ꯃꯔꯝꯗꯤ ꯑꯩꯈꯣꯏ ꯂꯣꯏ ꯆꯞ ꯃꯥꯟꯅꯕꯅꯤ꯫ ꯑꯗꯨꯒ ꯐꯃꯨꯡꯗ ꯂꯩꯔꯤꯕꯁꯤꯡꯗꯨꯁꯨ ꯃꯈꯣꯏ ꯋꯥꯈꯜ ꯁꯣꯟꯊꯕꯤꯒꯅꯨ꯫ ꯑꯩꯈꯣꯏ ꯂꯣꯏꯅ ꯐꯦꯁ ꯇꯧꯒꯗꯕꯅꯤ, ꯊꯣꯛꯄꯤꯔꯛꯎ꯫ ꯑꯗꯨꯒ ꯅꯨꯡꯉꯥꯏꯅ ꯍꯤꯡꯃꯤꯟꯅꯁꯤ꯫ ꯅꯦꯅꯦꯅ ꯀꯌꯥꯝ ꯀꯟꯅ ꯍꯧꯖꯤꯛ ꯍꯥꯏꯕꯗꯤ ꯑꯦꯛꯇꯤꯚꯤꯇꯤ ꯂꯣꯏ ꯇꯧꯕ ꯉꯝꯃꯤ ꯌꯦꯡꯉꯨ꯫ ꯅꯦꯅꯦꯒꯤ ꯁꯥꯏꯠ ꯅꯥꯝꯃ ꯀꯔꯤꯝ ꯇꯧ ꯌꯥꯗ꯭ꯔꯤꯅꯦꯕꯀꯣ꯫ ꯌꯥꯗꯦ, ꯀꯔꯤꯝ ꯌꯥꯗꯦ꯫ ꯑꯩꯉꯣꯟꯗꯒꯤ ꯍꯦꯟꯅ ꯅꯦꯅꯦ ꯇꯧ ꯉꯝꯃꯤꯅꯦ꯫ जब से 3 साल के था, तब से एक्सीडेंट हो गया, एक साइड फुल्ली, मतलब, कुछ काम नहीं कर पाते थे और बोलना तक हॉस्पिटल में सिखाया है। तो ऐसे करके, स्ट्रगल करके आज आंटी जी बहुत अच्छे से रह पा रहे हैं। तो सब काम कर सकते हैं। आज चलने में थोड़ा दिक्कत होता है राइट हैंड और लेफ्ट लेग से, लेकिन काम सब कर पाते हैं। तो वही मैसेज देना चाहता हूँ आंटी के थ्रू कि मन को छोटा मत कीजिए। आप सोचते हैं आपको थोड़ा सा भी अगर दिक्कत हो गया तो उस पर ख़त्म हो गया, नहीं, नहीं। आप ऐसा मत सोचिए, आंटी जी जब चलता है तब आपको देख के पता लग जाएगा कि कितना कष्ट से हम लोग भी रह रहे हैं, फिर भी सब लोग फाइट कर रहे हैं अपने लाइफ। मतलब हम लोग को भी हैप्पीली जीना चाहिए और हम लोगों को भी उसका हक है। तो उस हक के लिए आप लोग खुद को रिप्रेजेंट कीजिए और बाहर निकलिए, मन को छोटा मत कीजिए꯫ ꯍꯥꯏꯕꯗꯤ ꯃꯅꯨꯡꯗ ꯊꯝꯖꯤꯟꯒꯅꯨ, ꯐꯨꯝꯖꯤꯟꯒꯅꯨ꯫ ꯑꯩꯈꯣꯏꯁꯨ ꯍꯤꯡꯐꯝ ꯊꯣꯛꯑꯦꯕ, ꯑꯩꯈꯣꯏꯁꯨ ꯔꯥꯏꯠ ꯂꯩꯕ꯫ ꯑꯩꯈꯣꯏ ꯑꯗꯨꯝ ꯆꯪꯉ ꯂꯩꯔꯒꯗꯤ ꯑꯗꯨꯝ ꯐꯦꯁ ꯇꯧꯅꯤꯡꯉꯔꯣꯏꯕ꯫ ꯃꯤ ꯂꯥꯛꯑꯁꯨ ꯎꯅꯅꯤꯡꯉꯔꯣꯏ, ꯀꯔꯤꯝ ꯇꯧꯔꯣꯏ꯫ ꯍꯧꯖꯤꯛ ꯅꯦꯅꯦ ꯑꯩ ꯂꯥꯛꯑꯦ ꯍꯥꯏꯕꯗ ꯍꯔꯥꯎ ꯍꯔꯥꯎ ꯌꯥꯕꯤꯔꯦ, ꯅꯦꯅꯦ ꯂꯥꯛꯏ꯫ ꯁꯤ ꯅꯨꯡꯁꯤꯗ꯭ꯔꯣ? ꯁꯨꯃꯥꯏꯅ ꯃꯥ ꯅꯦꯅꯦꯒꯤ ꯋꯥꯔꯤꯁꯨ ꯁꯤꯌꯥꯔ ꯇꯧꯔꯦ ꯃꯌꯥꯝꯗ꯫ ꯑꯗꯨꯅ ꯑꯩꯈꯣꯏ ꯃꯌꯥꯝꯗꯒꯤ ꯃꯌꯥꯝꯅ ꯄꯣꯖꯤꯇꯤꯚ ꯑꯣꯏꯕ ꯚꯥꯏꯕ ꯈꯩꯗꯣ ꯂꯧꯕꯤꯔꯣ꯫ ꯑꯗꯨꯒ ꯃꯊꯪ ꯃꯊꯪ ꯇꯥꯕ ꯑꯗꯨꯝ ꯑꯩꯒꯤ ꯕ꯭ꯂꯣꯛꯇ ꯑꯗꯨꯝ ꯍꯥꯞꯆꯔꯛꯀꯅꯤ꯫ ꯑꯗꯨ ꯅꯦꯅꯦ ꯑꯩ ꯊꯦꯡꯅꯕꯁꯦ ꯅꯨꯡꯉꯥꯏꯕ꯭ꯔꯥ? ꯅꯨꯡꯉꯥꯏ꯫ ꯍꯥꯏ ꯃꯌꯥꯝ, ꯑꯩ ꯏꯆꯟꯒꯁꯨ ꯋꯥꯔꯤ ꯁꯥꯟꯅꯔꯦ, ꯑꯗꯨꯒ ꯑꯣꯖꯥ, ꯑꯗꯨꯒ ꯏꯆꯟ ꯈꯣꯏꯖꯨꯝ ꯃꯅꯥꯛꯀꯤ ꯅꯦꯅꯦꯒꯁꯨ ꯄꯥꯎ ꯐꯥꯎꯅꯔꯦꯕꯀꯣ꯫ ꯑꯗꯨꯒ ꯂꯣꯏꯅꯃꯛ ꯋꯥꯔꯤ ꯁꯥꯟꯅꯔꯦ꯫ ꯍꯧꯖꯤꯛ ꯂꯥꯁꯇ ꯑꯩ ꯏꯆꯟꯒꯤ ꯃꯃꯥꯒ ꯐꯖꯅ ꯁꯛ ꯃꯥꯏ ꯈꯪꯅꯍꯜꯂꯛꯀꯦ꯫ ꯃꯃꯥꯅ ꯌꯥꯝ ꯁꯞꯄꯣꯔꯠ ꯇꯧꯕꯒꯤ ꯉꯁꯤ ꯏꯆꯟꯁꯦ ꯍꯔꯥꯎ ꯍꯔꯥꯎꯅ ꯂꯩꯅꯦ꯫ ꯑꯦꯕ꯭ꯔꯤ ꯐꯦꯃꯤꯂꯤꯅ ꯃꯁꯥꯒꯤ ꯃꯆꯥꯗ ꯑꯗꯨꯃꯥꯏꯅ ꯁꯞꯄꯣꯔꯠ ꯇꯧꯕꯤꯔꯒꯇ, ꯍꯥꯏꯕꯗꯤ ꯑꯉꯥꯡꯁꯤꯡꯁꯨ ꯀꯝꯐꯣꯔꯠ ꯐꯪꯒꯅꯤ꯫ ꯑꯗꯨꯒ ꯑꯩꯁꯦ ꯗꯤꯁꯦꯕꯤꯂꯤꯇꯤ ꯑꯣꯏꯅ ꯄꯣꯛꯑꯒ ꯑꯩꯈꯣꯏ ꯌꯨꯝꯒꯤ ꯃꯤꯗ ꯑꯩꯅ ꯑꯂꯨꯕ ꯀꯩꯅꯣꯝꯃ ꯂꯨꯝꯍꯜꯂ ꯊꯝꯃꯦ, ꯑꯗꯨꯒ ꯑꯟꯀꯝꯐꯣꯔꯠ ꯑꯣꯏꯕ ꯋꯥꯈꯜꯗ ꯄꯣꯛꯍꯟꯕꯤꯗꯕ, ꯑꯗꯨꯒꯨꯝꯕꯁꯤꯡꯗꯨꯅ ꯋꯥꯈꯜ ꯅꯨꯡꯉꯥꯏꯔꯒ ꯁꯨꯏꯁꯥꯏꯠ ꯑꯣꯏꯕ, ꯗꯤꯄ꯭ꯔꯦꯁꯟ ꯑꯣꯏꯕ, ꯑꯦꯡꯖꯥꯏꯇꯤ ꯆꯠꯄ ꯀꯣꯡꯒꯥꯏꯅꯦꯕ꯫ तो मेरा कहने का मतलब ये है कि जो मेरा सिस्टर है और अंकल और एक और तो जो आंटी, सभी के साथ मिलवा सका हूँ। लास्टली मैं फाइनली आंटी के साथ, जो सिस्टर का मम्मी है, मम्मी के साथ मिलवाना चाहता हूँ। और एक ही बात बताना चाहता हूँ, मम्मी ने जो सपोर्ट किया है अपने बेटी के लिए, तो उसी की वजह से अपने बेटी आज इतने कंफर्ट में है और हैप्पीली है। क्योंकि कुछ बच्चा लोग समझते हैं कि अपने मम्मी पापा का केयर, जो गार्जियन का केयर है, वो थोड़ा कम मिलने से सोचते हैं कि हम लोग आज ऐसे पैदा हो गया डिसेबल होके, इसलिए हम लोग घर में बोझ है। वो थिंकिंग जब आएगा अपने दिमाग पे, तो कई बच्चा लोग डिप्रेशन में जाके सुसाइड करते हैं और अपना एंग्जाइटी लेवल बढ़ा के बीमार हो जाते हैं। तो इसी के लिए मैं बता रहा हूँ कि जो मेरा सिस्टर है, उसको जो मम्मी सपोर्ट करता है, प्यार करता है, उसी तरह आप लोग भी अपने बच्चों को अच्छे से प्यार कीजिए, सपोर्ट कीजिए, तभी उसको कंफर्ट मिलेगा। तो घर का मेंबर का, घर का गार्जियन का रोल जो है यहाँ पे बहुत बड़ा प्ले करता है, उसी को बताना चाहता हूँ। ꯑꯗꯨꯅ ꯌꯨꯝꯒꯤ ꯐꯦꯃꯤꯂꯤꯒꯤ ꯒꯥꯔꯖꯤꯌꯟꯅ ꯌꯥꯝ ꯑꯆꯧꯕ ꯔꯣꯜ ꯑꯃ ꯂꯧꯕꯤꯐꯝ ꯊꯣꯛꯏ꯫ ꯑꯗꯨꯅꯅꯤ ꯑꯩꯅ ꯍꯪꯖꯔꯛꯇꯣꯏꯕꯁꯦ꯫ ꯑꯗꯣ ꯃꯃꯥ, ꯏꯆꯥꯅꯨꯄꯤꯁꯦ ꯃꯥꯁꯦ ꯄꯣꯛꯂꯛꯄꯗꯒꯤ ꯑꯗꯨꯝ ꯁꯨꯃꯥꯏꯅ ꯗꯤꯖꯦꯕꯜ ꯑꯣꯏꯔ ꯄꯣꯛꯄꯤꯔꯛꯄ꯭ꯔꯥ? ꯃꯥꯅꯦ, ꯑꯗꯨꯝ ꯗꯤꯁꯦꯕꯜ ꯑꯣꯏꯔꯒ ꯄꯣꯛꯂꯛꯑꯦ꯫ ꯃꯥ ꯄꯣꯛꯄ ꯃꯇꯝꯗꯁꯨ, ꯄꯣꯛꯄꯁꯤ ꯐꯖꯅ ꯗꯤꯁꯦꯕꯜ ꯑꯣꯏꯔꯕꯒ ꯅꯠꯇ꯭ꯔꯦ, ꯌꯥꯝ ꯁꯥꯊꯤꯅ ꯑꯣꯏꯔꯛꯑꯕꯅꯤ ꯃꯥꯒꯤꯗꯤ꯫ ꯄꯣꯛꯄ ꯃꯇꯝ ꯌꯨꯝꯗ ꯃꯥꯁꯤ ꯈꯣꯡꯒ꯭ꯔꯥꯏ ꯆꯜꯂꯒ ꯑꯗꯨꯝ ꯂꯩꯔꯦꯅ ꯑꯜꯇ꯭ꯔꯥꯁꯥꯎꯟꯅ ꯀꯟꯐꯥꯔꯝ ꯇꯧꯔꯒ ꯃꯥꯁꯤ ꯄꯣꯛꯄꯒꯤ ꯃꯥꯒꯤ ꯅꯨꯃꯤꯠ ꯁꯨꯗ꯭ꯔꯤꯉꯩꯗ ꯗꯥꯛꯇꯔꯅ ꯑꯗꯨꯝ ꯑꯣꯄꯔꯦꯁꯟ ꯇꯧꯔ ꯂꯧꯊꯣꯛꯄꯅꯦꯕ꯫ ꯂꯧꯊꯣꯛꯑꯒ ꯑꯩꯗꯤ ꯒ꯭ꯌꯥꯟ ꯇꯥꯗ꯭ꯔꯦ, ꯑꯩꯗꯤ ꯈꯪꯗꯦꯕ ꯑꯗꯨꯃꯥꯏꯅ ꯃꯥ ꯁꯣꯏ ꯍꯥꯏꯕꯁꯤꯗꯤ꯫ ꯑꯗꯒꯤ ꯂꯧꯊꯣꯛꯑꯒ ꯍꯣꯁꯄꯤꯇꯥꯜꯗꯨꯗ ꯑꯗꯨꯝ ꯑꯣꯔꯊꯣꯒꯤ ꯗꯣꯛꯇꯔꯗ ꯇꯥꯟꯅꯔꯒ ꯑꯩꯈꯣꯏꯒꯤ ꯗꯣꯛꯇꯔꯗ ꯄꯨꯁꯜꯂꯦꯕ ꯃꯣꯏꯁꯦ꯫ ꯃꯥꯁꯦ ꯄꯨꯁꯜꯂꯒ ꯑꯗꯨꯝ ꯑꯗꯨꯏ ꯅꯨꯃꯤꯠꯇꯨꯗꯒꯤ ꯃꯥ ꯑꯗꯨꯝ ꯂꯥꯌꯦꯡꯕ ꯍꯧꯈ꯭ꯔꯦ ꯃꯥꯒꯤ ꯃꯈꯣꯡꯁꯦ꯫ ꯑꯗꯩ ꯑꯩꯅ ꯒ꯭ꯌꯥꯟ ꯇꯥꯔꯛꯄ ꯃꯇꯝꯗ ꯃꯥꯒꯤ ꯏꯅꯥꯛꯇ ꯍꯤꯞꯄꯝꯕ ꯑꯉꯥꯡꯁꯦ, ꯑꯩ ꯍꯤꯞꯄꯝꯕ ꯃꯇꯝꯗ ꯃꯥꯒꯤ ꯃꯈꯣꯡꯁꯦ ꯑꯩ ꯈꯤꯇꯪꯗꯤ ꯑꯩ ꯒ꯭ꯌꯥꯟ ꯂꯩꯔꯤꯉꯩꯗ ꯑꯣꯄꯔꯦꯁꯟ ꯃꯣꯏꯅ ꯂꯦꯟꯕꯒꯤ ꯑꯉꯥꯡ ꯄꯨꯊꯣꯔꯛꯄꯁꯤꯗ ꯗꯣꯛꯇꯔ ꯃꯈꯩꯁꯤꯅ ꯉꯥꯡꯅꯈꯤꯕ ꯂꯣꯟꯗꯣ ꯏꯪꯂꯤꯁꯇꯗꯤ ꯉꯥꯡꯅꯩꯌꯦꯕ꯫ ꯑꯗꯨꯁꯨ ꯑꯩꯉꯣꯟꯗ ꯈꯤꯇꯪ ꯆꯤꯡꯅꯕ ꯑꯃꯗꯤ ꯂꯩꯈꯤꯕ ꯃꯣꯏꯒꯤ ꯂꯣꯟꯗꯥꯗꯨꯗ꯫ ꯑꯗꯨꯅ ꯑꯩ ꯆꯤꯡꯅꯕ ꯑꯃꯗꯤ ꯑꯗꯨꯝ ꯂꯩꯈ꯭ꯔꯒ ꯊꯣꯏꯗꯣꯛꯅ ꯌꯥꯝ ꯀꯟꯅ ꯑꯩꯉꯣꯟꯗ ꯇꯦꯟꯁꯟꯗꯤ ꯂꯧꯗꯦꯕ ꯃꯇꯝꯁꯤꯗ꯫ ꯑꯗꯩ ꯑꯩꯅ ꯒ꯭ꯌꯥꯟ ꯇꯥꯔꯛꯄ ꯃꯇꯝꯗ ꯑꯉꯥꯡꯁꯦ ꯃꯈꯣꯡ ꯑꯅꯤꯁꯦ ꯀꯩꯅꯣꯅ ꯕꯦꯟꯗꯦꯖ ꯌꯦꯠꯂꯦ꯫ ꯈꯣꯡ ꯑꯅꯤꯗꯣ? ꯌꯦꯠꯂꯒ ꯉꯥꯛꯇ ꯍꯤꯞꯄ ꯂꯩꯔꯝꯃꯦꯕ꯫ ꯑꯗꯨ ꯁꯨꯃꯥꯏꯅ ꯂꯩꯌꯦꯕ꯫ ꯁꯨꯃꯥꯏꯅ ꯕꯦꯟꯗꯦꯖ ꯈꯣꯡꯗꯣ? ꯌꯦꯠꯄ ꯃꯇꯝꯗꯁꯨ꯫ ꯍꯥꯟꯅꯗꯤ ꯁꯨꯃꯥꯏꯅ ꯌꯦꯠꯂꯒ ꯂꯩꯔꯝꯕꯅꯦꯕ ꯃꯥꯒꯤ ꯃꯈꯣꯡ꯫ ꯃꯈꯣꯡꯁꯦ? ꯑꯗꯨꯒ ꯗꯣꯛꯇꯔꯅ ꯂꯧꯊꯣꯛꯀꯥꯟꯗ ꯁꯨꯃꯥꯏꯅ ꯂꯩꯔꯝꯃꯦ꯫ ꯑꯗꯩ ꯍꯥꯏꯗꯣꯛꯀꯥꯟꯗ ꯑꯩꯁꯦ, ꯑꯩ ꯌꯥꯝ ꯀꯟꯅ ꯑꯩꯉꯣꯟꯗ ꯇꯦꯟꯁꯟ ꯂꯧꯗꯦ꯫ ꯂꯧꯗꯦ ꯍꯥꯏꯕꯗꯤ ꯑꯩ ꯈꯪꯗꯤ ꯈꯪꯉꯦꯕ꯫ ꯑꯉꯥꯡꯁꯦ ꯀꯩꯅꯣꯝꯗꯤ ꯇꯧꯔꯦ, ꯃꯈꯣꯡꯁꯦ ꯁꯣꯏꯔꯦ ꯍꯥꯏꯕꯁꯦ ꯈꯜꯂꯒ ꯑꯩꯁꯦ ꯑꯗꯨꯝ ꯃꯥꯁꯤ ꯑꯗꯨꯏ ꯅꯨꯃꯤꯠꯇꯨꯗꯒꯤ ꯑꯗꯨꯝ ꯂꯥꯌꯦꯡꯉꯛꯑꯦ꯫ ꯆꯨꯝꯃꯦ, ꯆꯨꯝꯃꯦ꯫ ꯑꯗꯨ ꯏꯃꯥꯈꯣꯏꯅ ꯑꯗꯨꯃꯥꯏꯅ ꯌꯥꯝꯅ ꯂꯥꯌꯦꯡꯈꯤꯕꯒꯤ ꯍꯣꯏ꯫ ꯑꯗꯨꯗꯨꯅꯁꯨ ꯌꯥꯝ ꯏꯝꯄ꯭ꯔꯨꯞ ꯑꯣꯏꯍꯧꯔꯤꯅꯤ꯫ ꯑꯣꯏꯍꯧꯔꯤꯅꯦꯕ꯫ ꯑꯗꯨꯒ ꯏꯃꯥꯒꯤ ꯏꯆꯥ ꯑꯍꯨꯝꯁꯦ, ꯏꯅꯥꯎꯅꯨꯄꯥꯗꯨꯃꯗꯤ ꯊꯦꯡꯅꯔꯦ꯫ ꯍꯣꯏ꯫ ꯑꯗꯨꯒ ꯃꯅꯥꯎꯅꯨꯄꯤꯁꯦ꯫ ꯃꯅꯥꯎꯅꯨꯄꯤ ꯑꯃꯁꯨ ꯂꯩꯕꯀꯣ꯫ ꯃꯌꯨꯝ ꯄꯥꯟꯈ꯭ꯔꯦ꯫ ꯃꯥꯁꯨ ꯌꯨꯝ ꯄꯥꯟꯈ꯭ꯔꯦ꯫ ꯑꯩ ꯑꯗꯨꯝ ꯕꯥꯔꯗꯦꯒꯤ ꯐꯣꯇꯣ ꯂꯩꯕꯀꯣ꯫ ꯍꯣꯏ꯫ ꯃꯁꯥꯃꯛꯇꯤ ꯊꯦꯡꯅꯗ꯭ꯔꯦꯕ꯫ ꯃꯥꯒꯤ ꯃꯅꯥꯎꯅꯨꯄꯤꯁꯦ꯫ ꯑꯩ ꯑꯗꯨꯝ ꯎꯠꯆꯔꯛꯀꯦ ꯃꯌꯥꯝꯗ ꯎꯠꯄ ꯉꯝꯃꯣꯏ꯫ ꯁꯤ ꯂꯩꯔꯦ ꯑꯩꯈꯣꯏꯒꯤ ꯏꯆꯟꯒꯤ꯫ ꯃꯥꯗꯤ ꯌꯨꯝ ꯄꯥꯟꯈ꯭ꯔꯦꯕꯀꯣ꯫ ꯃꯥꯗꯤ ꯀꯩꯝꯇ ꯗꯤꯁꯦꯕꯜ ꯑꯣꯏꯗꯦ꯫ ꯑꯗꯨꯒ ꯏꯅꯥꯎꯅꯨꯄꯥ ꯑꯇꯣꯝꯕꯁꯨ ꯀꯩꯝ ꯑꯣꯏꯗꯦ꯫ ꯑꯣꯟꯂꯤ ꯑꯩꯈꯣꯏ ꯏꯆꯟ ꯈꯛꯇꯅꯤ꯫ ꯑꯗꯨꯒ ꯏꯆꯟꯗ ꯃꯃꯥꯅ ꯃꯣꯏ ꯑꯍꯨꯝꯃꯛ ꯆꯞ ꯃꯥꯟꯅꯅ ꯅꯨꯡꯁꯤ꯫ ꯑꯗꯨ ꯏꯆꯟꯕꯨꯁꯨ ꯈ꯭ꯋꯥꯏ ꯁꯞꯄꯣꯔꯠ ꯇꯧꯕ ꯇꯥꯏ, ꯕꯤꯀꯣꯁ ꯃꯥꯅ ꯃꯌꯥꯝꯗꯒꯤ ꯈꯤꯇꯪ ꯇꯣꯉꯥꯟꯕꯅꯤꯅ ꯑꯍꯨꯝ ꯃꯔꯛꯇꯒꯤꯀꯣ꯫ ꯍꯣꯏ, ꯃꯥꯒꯤꯗꯃꯛꯅ ꯏꯃꯥꯅ, ꯍꯦꯟꯅ ꯋꯥꯏ ꯍꯥꯏꯗꯨꯅꯤ꯫ ꯏꯃꯥꯅ ꯉꯁꯤ ꯁꯞꯄꯣꯔꯠ ꯇꯧꯕꯒꯤ, ꯑꯗꯨꯒ ꯃꯃꯥꯅ ꯂꯦꯞꯇꯕꯤꯗ, ꯍꯥꯏꯕꯗꯤ ꯑꯗꯨꯝ ꯍꯣꯠꯅꯔꯛꯄ ꯑꯗꯨꯒꯤ ꯃꯍꯩꯅꯤ ꯍꯥꯏꯕ ꯇꯥꯔꯦ꯫ आंटी ने जितना भी, मतलब, अपने बेटी को संभालना है, वो संभाल के, और जितना भी जब छोटा था, तब सर्जरी करना है, सब करके, उसके वजह से इतना इम्प्रूव हुए। आज सिस्टर का तो चल पा रहा है थोड़ा सा भी, उसी के वजह से। तो हर मम्मी को कहना चाहता है कि मम्मी, कि आप लोग अपने बेटी को अच्छा से प्यार कीजिए, और जो भी करना है, जब बच्चे के टाइम में ही जब कीजिए, सर्जरी हो या कुछ भी, तब थोड़ा सा भी, मतलब, उससे बेटर हो सकता है। तो इसी के लिए आज जैसे तैसे भी होने से भी वो चल तो पा रहा है अच्छा से, नहीं तो वो भी नहीं सकता। ꯑꯗꯨꯅ ꯏꯃꯥꯈꯣꯏꯅ ꯑꯗꯨꯐꯥꯎ ꯇꯧꯕꯤꯔꯝꯗ꯭ꯔꯒꯗꯤ ꯃꯥ ꯉꯁꯤ ꯆꯠꯄꯁꯦ ꯍꯥꯏꯕꯗꯤ ꯉꯝꯃꯝꯗꯕꯁꯨ ꯌꯥꯏꯑꯕ꯫ ꯍꯧꯖꯤꯛ ꯃꯥ ꯑꯦꯅꯤꯍꯥꯎ ꯑꯣꯏꯔꯁꯨ ꯆꯠꯂꯤꯕ ꯀꯥ ꯑꯃꯗꯩꯅ ꯀꯥ ꯑꯃ ꯐꯥꯎ ꯃꯌꯥꯝꯁꯨ ꯎꯕꯤꯔꯤꯗꯨꯅꯦꯕꯀꯣ꯫ ꯑꯗꯨꯅ ꯃꯃꯥꯒꯤ ꯃꯦꯁꯦꯖꯁꯦ ꯑꯩꯈꯣꯏꯒꯤ ꯏꯃꯥ ꯏꯄꯥ ꯑꯣꯏꯔꯤꯕ ꯃꯌꯥꯝꯗ ꯃꯦꯁꯦꯖ ꯄꯤꯅꯤꯡꯉꯤ꯫ ꯃꯃꯥꯅ ꯀꯩ ꯍꯥꯏꯕꯤꯅꯤꯡꯉꯤ ꯍꯧꯖꯤꯛ ꯍꯧꯖꯤꯛ ꯂꯩꯔꯤꯕ ꯏꯆꯥꯁꯤꯡꯗꯨꯒ? ꯑꯣ, ꯑꯩꯅ ꯃꯌꯥꯝꯗꯅꯦ, ꯑꯩꯈꯣꯏ ꯗꯤꯁꯦꯕꯜ ꯄꯣꯛꯄ ꯒꯥꯔꯖꯤꯌꯥꯟꯁꯤꯡ, ꯃꯃꯥ ꯃꯄꯥꯁꯤꯡꯗ ꯑꯩꯅ ꯊꯝꯖꯅꯤꯡꯕ ꯋꯥꯐꯝꯗꯤ, ꯏꯆꯥꯁꯤꯡꯁꯦ ꯑꯩꯈꯣꯏꯅ ꯗꯤꯁꯦꯕꯜ ꯑꯣꯏꯔꯦ, ꯃꯤꯃꯥꯡ ꯊꯣꯛꯄꯗ, ꯃꯤꯃꯥꯡꯗ ꯄꯨꯊꯣꯛꯄ ꯏꯀꯥꯏ, ꯌꯨꯝꯗ ꯂꯩꯖꯁꯅꯨ ꯍꯥꯏꯗꯅ ꯃꯇꯝ ꯄꯨꯝꯅꯃꯛꯇ ꯃꯅꯨꯡꯗ ꯅꯝꯁꯤꯟꯕꯤꯔꯒ ꯊꯝꯕꯒꯤ ꯋꯥꯈꯜꯂꯣꯟꯁꯦ ꯇꯣꯛꯄꯤꯔꯣ꯫ ꯃꯈꯨꯠ ꯄꯥꯏꯔꯒ ꯁꯝꯃꯒ ꯄꯨꯊꯣꯛꯄꯤꯔꯒ, ꯃꯤꯔꯛ ꯇꯤꯜꯍꯜꯂꯒ, ꯃꯌꯥꯝꯅ ꯇꯧꯕ ꯈꯨꯗꯤꯡꯃꯛ ꯂꯣꯏꯅ ꯌꯥꯎꯍꯜꯂꯒ, ꯃꯣꯏꯗ ꯋꯥꯈꯜ ꯂꯧꯁꯤꯡ ꯍꯦꯟꯒꯠꯂꯛꯀꯅꯤ꯫ ꯑꯗꯒꯤ ꯃꯣꯏꯒꯤ ꯊꯧꯅꯥ ꯂꯧꯁꯤꯡ ꯃꯌꯥꯝꯗꯨꯅ ꯑꯩꯈꯣꯏꯅ ꯂꯝꯖꯤꯡ ꯑꯣꯏꯔꯒ ꯃꯣꯏꯕꯨ ꯁꯝꯕꯤꯔꯒ, ꯇꯥꯛꯄꯤ ꯇꯝꯕꯤꯔꯒ, ꯃꯊꯧ ꯊꯧꯅꯥ ꯄꯤꯔꯒ ꯃꯈꯣꯏꯕꯨ ꯃꯤꯔꯛꯇ ꯇꯤꯜꯍꯟꯅꯕ ꯍꯣꯠꯅꯁꯤ꯫ ꯗꯤꯁꯦꯕꯜꯁꯤꯡꯁꯦ ꯅꯝꯊꯟꯕꯒꯤ ꯃꯇꯝꯁꯤ ꯇꯣꯛꯄꯤꯔꯣ ꯍꯥꯏꯅ ꯑꯩꯈꯣꯏ ꯄ꯭ꯔꯖꯥꯁꯤꯡꯗ ꯍꯥꯏꯇꯥꯔꯦ꯫ ꯍꯥꯏꯖꯅꯤꯡ꯫ ꯌꯥꯝ ꯐꯖꯩ꯫ ꯏꯃꯥꯒꯤ ꯋꯥꯈꯜꯂꯣꯟꯗꯨꯅꯤ꯫ ꯑꯗꯨꯅ PWDꯒꯤ ꯊꯕꯛ ꯑꯦꯕ꯭ꯔꯤ ꯊꯣꯛꯂꯛꯄ ꯗꯤꯁꯦꯕꯜꯒꯤ ꯑꯩ ꯏꯁꯥꯃꯛ ꯐꯥꯎ ꯊꯥꯔꯤ꯫ ꯃꯌꯥꯝꯁꯨ ꯊꯥꯍꯟꯕꯤꯌꯨ꯫ ꯃꯃꯥ ꯃꯄꯥꯁꯤꯡꯅ ꯂꯣꯏ ꯁꯞꯄꯣꯔꯠ ꯇꯧꯍꯟꯕꯤꯌꯨ꯫ जितना भी डिसेबल पोस्ट सरकार की तरफ से हो या निकलता है, उसमें सब जॉब अप्लाई करने के लिए बोल रहा है और अपने बेटे हो या बेटी को बाहर में निकलाइए, क्योंकि बाहर में आप ले जाएंगे तभी उसको भी कंफर्ट मिलेगा। आप ये मत सोचिए कि वो डिसेबल है मेरा बच्चा, तो बाहर में निकालूंगा तो सब हंसेंगे या अनकंफर्ट फील करेंगे और सोसाइटी का लोग क्या सोचेंगे, ऐसा मत सोचिए। वही बताना चाहते हैं आंटी जी। तो आज का वीडियो में जो हम लोग मैसेज देना चाह रहे हैं आप लोगों को, बस वही है कि जितना भी पेरेंट्स है डिसेबल, सब अपने बच्चों को सपोर्ट कीजिए। तो फिलहाल मेरा भी जाने का समय हो गया है और आप लोगों को वीडियो कैसा लगा बताइएगा। मैं सभी के साथ अभी अच्छे से बातचीत करके बाय बाय देने का समय हो गया है। तो ꯑꯩ ꯃꯌꯥꯝ ꯚꯤꯗꯤꯑꯣꯁꯦ ꯑꯩ ꯃꯌꯥꯝꯗ ꯁꯤꯌꯥꯔ ꯇꯧꯖꯔꯤꯕꯁꯦ ꯑꯩꯈꯣꯏ ꯒꯣꯜꯗꯣ ꯃꯌꯥꯝꯅ ꯈꯪꯕꯤꯔꯝꯃꯅꯤ, ꯏꯃꯥꯅ ꯍꯥꯏꯖꯔꯤꯕ ꯃꯦꯁꯦꯖꯇꯨꯁꯨ꯫ ꯑꯗꯣ ꯏꯃꯥꯒ ꯊꯦꯡꯅꯕꯁꯨ ꯌꯥꯝ ꯅꯨꯡꯉꯥꯏꯔꯦ꯫ ꯏꯟꯖꯥꯡꯁꯨ ꯌꯥꯝ ꯍꯥꯎꯔꯦ ꯉꯁꯤꯗꯤ꯫ ꯌꯥꯝ ꯍꯥꯎꯋꯦ꯫ ꯑꯩꯅꯅꯦ, ꯁꯤ ꯏꯆꯥꯁꯦ ꯌꯥꯝ ꯅꯨꯡꯁꯤꯌꯦꯕ, ꯑꯗꯨꯅ ꯂꯥꯛꯍꯟꯅꯤꯡꯗꯅ ꯇꯧꯕꯅꯦ꯫ ꯃꯃꯥꯅꯁꯨ ꯑꯩꯕꯨ ꯌꯥꯝ ꯅꯨꯡꯁꯤ ꯍꯥꯏ, ꯂꯥꯛꯍꯟꯅꯤꯡꯉꯦ ꯍꯥꯏ, ꯂꯥꯛꯑꯦ, ꯍꯥꯎꯔꯦ, ꯆꯥꯔꯦ, ꯃꯌꯥꯝ ꯄꯨꯜꯂꯦ꯫ ꯍꯣꯏ꯫ ꯑꯗꯨꯅ ꯑꯩꯁꯨ ꯅꯨꯡꯉꯥꯏꯔꯦ꯫ ꯑꯩꯈꯣꯏ ꯚꯤꯗꯤꯑꯣꯁꯦ ꯌꯦꯡꯕꯤꯔꯒ ꯃꯌꯥꯝꯅ ꯀꯔꯤ ꯐꯥꯎꯕꯤꯒꯦ ꯑꯗꯨꯝ ꯁꯤꯌꯥꯔ ꯇꯧꯕꯤꯔꯛꯑꯣ꯫ ꯑꯗꯨꯒ ꯃꯊꯪ ꯇꯥꯕ ꯚꯤꯗꯤꯑꯣꯗ ꯑꯃꯨꯛ ꯊꯦꯡꯅꯔꯁꯤ꯫ ꯑꯩ ꯆꯠꯂꯝꯗꯥꯏ ꯃꯤꯀꯨꯞꯁꯦ ꯃꯌꯥꯝꯗ ꯊꯦꯡꯅꯔꯒ ꯐꯖꯅ ꯂꯣꯏꯁꯤꯜꯂꯒ ꯕꯥꯏ ꯕꯥꯏ ꯄꯤꯔꯒ ꯑꯃꯨꯛ ꯑꯩꯁꯨ ꯆꯠꯄ ꯃꯇꯝ ꯑꯣꯏꯔꯦ꯫